ꯄꯨꯂꯤꯁꯁꯤꯡꯗꯨꯅ ꯀꯣꯏꯁꯤꯜꯂꯒ ꯂꯩꯕꯅ ꯀꯤꯕꯅ ꯂꯣꯏꯔꯦ꯫ ꯅꯤꯂꯝ ꯄꯦꯔꯤ ꯄꯦꯔꯤ ꯇꯧꯔꯒ ꯍꯥꯏꯔꯛꯏ, "ꯃꯦꯗꯥꯝ꯫" ꯄꯤꯛꯇ꯭ꯔꯨ ꯃꯆꯤꯟꯒꯗꯨ ꯄꯩꯅ ꯅꯣꯛꯂꯒ, "ꯒꯨꯗ! ꯃꯇꯨꯡꯗ ꯁꯣꯏꯔꯗꯤ ꯅꯪ ꯅꯁꯝꯗꯣ ꯃꯩ ꯊꯥꯗꯣꯛꯑꯦ ꯈꯪꯉꯣ꯫" ꯃꯨꯅꯥꯟꯅ, "ꯁꯥꯔ, ꯏꯕꯨꯡꯉꯣ ꯃꯌꯥꯝꯁꯤꯅ ꯇꯧꯒꯗꯕ ꯊꯕꯛꯇꯨꯗ ꯍꯥꯏꯕꯤꯈꯨꯑꯣ꯫" ꯂꯣꯌꯔꯗꯨꯅ, "ꯃꯌꯥꯝ ꯏꯃꯨꯡ ꯑꯁꯤꯒꯤ ꯂꯩꯔꯤꯕ ꯃꯤꯁꯤꯡ, ꯍꯥꯏꯗꯤ ꯍꯦꯟꯔꯤꯗꯒꯤ ꯍꯧꯔꯒ ꯃꯌꯥꯝ ꯄꯨꯝꯅꯃꯛ ꯌꯨꯝꯁꯤ ꯊꯥꯗꯣꯛꯇꯨꯅ ꯆꯠꯄꯁꯨ ꯌꯥꯔꯣꯏ꯫ ꯌꯨꯝꯁꯤꯗ ꯊꯕꯛ ꯏꯪꯈꯥꯡ ꯁꯨꯔꯒ ꯂꯩꯗꯧꯅꯤ꯫" ꯖꯦꯝꯁꯅ, "ꯇꯧꯔꯤꯕ ꯃꯌꯥꯝꯁꯤꯕꯨ ꯀꯩꯅꯣ? ꯑꯩꯈꯣꯏꯁꯦ ꯌꯨꯝ ꯊꯥꯗꯣꯛꯇꯨꯅ ꯆꯠꯈꯤꯅꯤꯌꯦ꯫" ꯄꯨꯂꯤꯁꯇꯨꯅ, "ꯃꯤꯁꯇꯔ ꯖꯦꯝꯁ, ꯑꯩꯈꯣꯏꯅ ꯍꯥꯏꯔꯤꯁꯦ ꯅꯈꯣꯏ ꯅꯁꯥꯒꯤ ꯑꯌꯥꯕ ꯁꯥꯏꯟ ꯔꯦꯀꯣꯔꯗ ꯂꯩꯌꯦ꯫" ꯍꯦꯟꯔꯤꯅ, "ꯀꯝꯗꯧꯅ?" ꯄꯨꯂꯤꯁꯇꯨꯅ ꯃꯌꯥꯝꯅ ꯁꯥꯏꯟ ꯇꯧꯈꯤꯕ ꯆꯦ ꯑꯃꯗꯤ ꯚꯤꯗꯤꯑꯣꯁ ꯔꯦꯀꯣꯔꯗꯁꯤꯡꯗꯨ ꯎꯠꯂꯤ꯫ ꯍꯦꯟꯔꯤ ꯉꯛꯅ ꯄꯤꯛꯇ꯭ꯔꯨꯗ ꯃꯌꯥ ꯆꯤꯛꯂꯒ, "ꯅꯪꯗꯤ ꯃꯤ ꯑꯣꯏꯔꯝꯗ꯭ꯔꯦ, ꯑꯗꯨꯛ ꯄꯨꯛꯆꯦꯜ ꯄꯤꯛꯄ!" ꯖꯦꯝꯁꯅ ꯐꯪꯉꯦ, ꯅꯤꯂꯝꯅ ꯐꯪꯉꯦ, ꯃꯇꯧ ꯀꯝꯗꯧꯅ ꯇꯧꯈꯤꯕꯅꯣ ꯍꯥꯏꯕ ꯍꯪꯉꯤ꯫ ꯅ꯭ꯌꯨꯇꯟꯁꯨ ꯑꯗꯨ ꯃꯉꯥꯏ ꯉꯛꯅ ꯍꯪꯉꯤ꯫ ꯄꯨꯂꯤꯁꯅ, "ꯃꯦꯝ, ꯋꯥꯔꯤꯗꯣ ꯃꯌꯥꯝꯗ ꯑꯝꯇ ꯈꯪꯍꯟꯕꯤꯌꯣ, ꯅꯠꯇ꯭ꯔꯗꯤ ꯅꯨꯡꯉꯥꯏꯇꯦꯕ꯫" ꯄꯤꯛꯇ꯭ꯔꯨ ꯃꯆꯤꯟꯗꯨ ꯄꯩꯅ ꯅꯣꯛꯂꯒ ꯍꯧꯈ꯭ꯔꯕ ꯋꯥꯔꯤꯁꯤꯡꯗꯨ ꯂꯤꯔꯛꯏ꯫ ꯃꯇꯝꯗꯨ ꯑꯆꯤꯛꯄ ꯑꯍꯤꯡꯅꯤ, ꯀꯅꯥꯁꯨ ꯃꯤꯆꯤꯛ ꯃꯤꯔꯥꯎꯈꯣꯜ ꯇꯥꯗꯦ꯫ ꯄꯤꯛꯇ꯭ꯔꯨ ꯇꯨꯝꯂꯝꯕꯗꯒꯤ ꯃꯈꯨꯠꯇꯨꯅ ꯍꯦꯟꯔꯤꯕꯨ ꯃꯥꯔꯛꯏ꯫ "ꯗꯥ, ꯇꯥꯕ꯭ꯔꯣ?" ꯍꯦꯟꯔꯤ ꯈꯨꯝꯂꯛꯇꯕꯗꯒꯤ ꯄꯤꯛꯇ꯭ꯔꯨ ꯍꯧꯒꯠꯂꯛꯏ꯫ ꯑꯗꯨꯕꯨ ꯍꯦꯟꯔꯤꯗꯤ ꯁꯣꯐꯥꯗ ꯇꯨꯝꯃꯒ ꯂꯩꯔꯝꯃꯤ꯫ ꯅꯨꯃꯤꯠꯇꯨ ꯄꯤꯛꯇ꯭ꯔꯨ ꯉꯛꯄꯅ ꯈꯝ ꯊꯦꯡꯉꯤ꯫ ꯍꯦꯟꯔꯤꯅ ꯑꯗꯨꯝꯅ ꯇꯧꯔꯝꯅꯤ ꯍꯥꯏꯕ ꯃꯪꯗ ꯐꯥꯎ ꯈꯜꯂꯨꯗꯦ꯫ ꯅꯨꯃꯤꯠꯇꯨꯁꯨ ꯄꯤꯛꯇ꯭ꯔꯨ ꯑꯗꯨꯝ ꯋꯥꯈꯟꯗ ꯆꯤꯡꯅꯅ ꯂꯣꯏꯈ꯭ꯔꯦ꯫ ꯃꯊꯪꯒꯤ ꯅꯨꯃꯤꯠꯀꯤ ꯅꯨꯃꯤꯗꯥꯡꯗꯨꯁꯨ ꯄꯤꯛꯇ꯭ꯔꯨ ꯇꯨꯝꯕ ꯁꯥꯔꯒ ꯌꯦꯡꯉꯤ꯫ ꯑꯗꯨꯕꯨ ꯍꯦꯟꯔꯤꯗꯤ ꯄꯤꯛꯇ꯭ꯔꯨꯅ ꯇꯨꯝꯈꯤꯕꯒ ꯁꯣꯐꯥꯗ ꯇꯨꯝꯃꯤ꯫ ꯄꯤꯛꯇ꯭ꯔꯨ ꯅꯨꯡꯉꯥꯏꯇꯅ ꯋꯥꯈꯜꯗ, "ꯑꯩꯕꯨ ꯍꯪꯁꯤꯔꯣ? ꯑꯩꯕꯨ ꯍꯪꯁꯤꯔꯅꯦ? ꯍꯪꯉꯗꯤ ꯃꯥꯒꯤ ꯑꯁꯦꯡꯕꯁꯦ ꯈꯪꯕ ꯉꯝꯃꯔꯣꯏ꯫ ꯑꯗꯨꯅ ꯑꯩ ꯊꯕꯛ ꯈꯔ ꯇꯧꯕ ꯇꯥꯏ꯫" ꯅꯨꯃꯤꯠꯇꯨꯁꯨ ꯑꯁꯨꯝꯅ ꯍꯧꯈ꯭ꯔꯦ꯫ ꯅꯣꯡꯉꯥꯜꯂꯒ ꯄꯤꯛꯇ꯭ꯔꯨꯁꯨ ꯍꯦꯟꯔꯤꯁꯨ ꯃꯥꯒꯤ ꯃꯥꯒꯤ ꯊꯕꯛ ꯆꯠꯂꯤ꯫ ꯄꯤꯛꯇ꯭ꯔꯨ ꯂꯣꯌꯔ ꯑꯃ ꯅꯦꯛꯂꯒ ꯊꯕꯛ ꯄꯨꯝꯅꯃꯛꯁꯤ ꯄꯥꯡꯊꯣꯛꯅꯕ ꯋꯥ ꯀꯌꯥ ꯈꯟꯅꯔꯕ ꯇꯨꯡꯗ ꯄꯤꯛꯇ꯭ꯔꯨ ꯌꯨꯝꯗ ꯍꯜꯂꯛꯏ꯫ ꯍꯦꯟꯔꯤꯁꯨ ꯍꯜꯂꯛꯄꯒ, "ꯀꯩꯗꯧꯔꯒꯦ? ꯅꯁꯥ ꯅꯨꯡꯉꯥꯏꯇꯕ꯭ꯔꯣ?" ꯄꯤꯛꯇ꯭ꯔꯨꯁꯨ ꯅꯨꯡꯉꯥꯏꯇꯅ, "ꯗꯥ, ꯑꯩꯁꯦ ꯃꯣꯏꯅ ꯑꯁꯨꯛ ꯍꯟꯊꯅ ꯈꯜꯂꯤꯁꯦ ꯀꯩꯒꯤꯅꯣ?" ꯍꯦꯟꯔꯤ ꯄꯤꯛꯇ꯭ꯔꯨꯕꯨ ꯅꯨꯡꯁꯤꯅ ꯀꯣꯟꯁꯤꯜꯂꯒ, "ꯃꯣꯏꯅ ꯍꯦꯟꯖꯤꯟꯗꯅꯕꯅꯦ ꯑꯩꯅ ꯅꯪꯉꯣꯟꯗ ꯌꯨꯝꯁꯤꯒꯤ ꯄ꯭ꯔꯣꯄꯔꯇꯤꯁꯦ ꯂꯣꯏ ꯁꯤꯟꯅꯔꯤꯁꯦ꯫ ꯑꯗꯣ ꯃꯣꯏꯅ ꯍꯦꯟꯖꯤꯟꯗꯅꯕ ꯑꯩꯒꯤ ꯃꯤꯡꯗ ꯃꯇꯝ ꯈꯔ ꯄꯥꯟꯁꯤ, ꯑꯗꯨꯒ ꯅꯪꯒꯤꯗ ꯑꯃꯨꯛ ꯑꯣꯟꯊꯣꯛꯁꯦꯕꯀꯣ꯫" ꯍꯦꯟꯔꯤ ꯅꯣꯛꯐꯦꯠ ꯇꯧꯔꯒ, "ꯑꯗꯨꯅ ꯐꯔꯗ꯭ꯔꯥ?" ꯄꯤꯛꯇ꯭ꯔꯨ ꯆꯦꯗꯨ ꯄꯨꯊꯣꯛꯑꯒ ꯄꯤ, ꯁꯥꯏꯟ ꯇꯧꯍꯜꯂꯤ꯫ ꯑꯗꯨꯒ ꯑꯇꯣꯞꯄ ꯆꯦ ꯈꯔꯁꯨ ꯄꯨꯊꯣꯔꯛꯏ꯫ ꯗꯥ, ꯁꯤꯗ ꯃꯣꯏꯒꯤ ꯁꯥꯏꯟ ꯇꯧꯍꯜꯂꯣ꯫ ꯃꯣꯏ ꯑꯩ ꯇꯧꯒꯦ ꯌꯦꯡꯉꯣ꯫ ꯌꯥꯝ ꯊꯨꯅ ꯒ꯭ꯌꯥꯟ ꯂꯥꯛꯍꯟꯒꯦꯕ꯫ ꯍꯦꯟꯔꯤ ꯆꯦꯗꯨ ꯄꯥꯏꯔꯒ, ꯏꯃꯥꯏ, ꯁꯤꯗꯤ ꯍꯦꯟꯃꯟꯗ꯭ꯔꯣ? ꯗꯥ, ꯑꯩꯁꯨ ꯈꯪꯉꯤ꯫ ꯑꯗꯣ ꯏꯃꯨꯡꯁꯦ ꯏꯪꯅ ꯆꯤꯛꯅ ꯂꯩꯕꯅ ꯐꯠꯇ꯭ꯔꯣ? ꯒ꯭ꯌꯥꯟ ꯂꯥꯛꯅꯕ ꯑꯩ ꯇꯧꯒꯦꯕ꯫ ꯃꯣꯏꯗ ꯄꯥꯍꯟꯒꯅꯨꯀꯣ, ꯁꯥꯏꯟꯗꯨ ꯈꯛ ꯇꯧꯍꯜꯂꯣ꯫ ꯃꯇꯝꯁꯤꯗꯗꯤ ꯄꯤꯛꯇ꯭ꯔꯨꯅ ꯍꯦꯟꯔꯤꯕꯨ ꯈꯨꯗꯣꯝꯕꯤꯗ ꯎꯪꯉꯒ ꯄꯨꯅꯤꯡꯕ ꯃꯥꯏꯀꯩꯗ ꯄꯨꯔꯤꯉꯩꯒꯤ ꯃꯇꯝꯅꯤ꯫ ꯍꯦꯟꯔꯤ ꯆꯦꯁꯤꯡꯗꯨ ꯏꯃꯨꯡꯗꯨꯒꯤ ꯃꯤꯄꯨꯝ ꯈꯨꯗꯤꯡꯗ ꯁꯥꯏꯟ ꯇꯧꯍꯜꯂꯤ꯫ ꯄ꯭ꯔꯤꯇꯤ ꯐꯥꯎ ꯌꯥꯎꯅ ꯇꯧꯍꯜꯂꯤ꯫ ꯃꯌꯥꯝꯗꯨꯗꯤ ꯀꯩꯝꯇ ꯈꯪꯖꯕ ꯅꯠꯇꯦ꯫ ꯍꯦꯟꯔꯤꯁꯨ ꯄꯥꯗꯅꯕ ꯃꯑꯣꯡꯗ ꯁꯥꯏꯟ ꯇꯧꯍꯜꯂꯤꯕꯅꯤ꯫ ꯍꯦꯟꯔꯤ ꯐꯥꯏꯜꯗꯨ ꯄꯤ꯫ ꯁꯦ, ꯌꯥꯔꯕ? ꯄꯤꯛꯇ꯭ꯔꯨ ꯍꯔꯥꯎꯅ, ꯗꯥ, ꯁꯤ ꯑꯣꯏꯗꯤ ꯌꯥꯔꯦ꯫ ꯄꯤꯛꯇ꯭ꯔꯨ ꯍꯦꯟꯔꯤ ꯆꯠꯈ꯭ꯔꯕ ꯇꯨꯡꯗ ꯃꯇꯣꯝꯇ ꯑꯈꯥꯕ ꯃꯤꯅꯣꯛ ꯑꯃ ꯅꯣꯛꯂꯛꯏ꯫ ꯑꯗꯨꯒ ꯄꯦꯟꯗꯨꯗ ꯌꯥꯎꯔꯤꯕ ꯀꯦꯃꯦꯔꯥꯗꯨ ꯂꯧꯊꯣꯔꯛꯏ꯫ ꯄꯤꯛꯇ꯭ꯔꯨꯅ ꯑꯁꯨꯝꯅ ꯊꯣꯛꯈꯤꯕꯅꯤ ꯍꯥꯏꯅ ꯋꯥꯔꯤ ꯂꯤꯕ ꯂꯣꯏꯔꯛꯄꯗ ꯍꯦꯟꯔꯤ ꯃꯀꯣꯛꯇꯨ ꯄꯥꯏꯔꯒ ꯐꯝꯊꯈ꯭ꯔꯦ꯫ ꯄꯨꯂꯤꯁꯇꯨꯅ, ꯆꯦꯔꯣꯜꯁꯤꯒꯤ ꯅꯤꯌꯣꯝꯒꯤ ꯃꯇꯨꯡ ꯏꯟꯅ ꯃꯦꯝ ꯄꯤꯛꯇ꯭ꯔꯨꯒꯤ ꯃꯈꯥꯗ ꯂꯩꯔꯒ ꯃꯥꯅ ꯍꯥꯏꯔꯤꯈꯩ ꯇꯧꯒꯗꯕ꯫ ꯑꯁꯤ ꯍꯥꯏꯔꯒ ꯄꯨꯂꯤꯁꯁꯤꯡꯗꯨ ꯆꯠꯈ꯭ꯔꯦ꯫ ꯄꯤꯛꯇ꯭ꯔꯨ ꯁꯣꯐꯥꯗꯨꯗ ꯃꯈꯣꯡꯒ ꯀꯥꯔꯟ ꯆꯜꯂꯒ ꯐꯝꯃꯤ꯫ ꯑꯗꯨꯒ ꯍꯥꯏꯔꯛꯏ, "ꯑꯣꯏ, ꯏꯁꯤꯡ ꯒ꯭ꯂꯥꯁ ꯑꯃ ꯄꯨꯔꯛꯑꯣ꯫" ꯅꯤꯂꯝꯅ, "ꯑꯩꯉꯣꯟꯗꯔꯣ ꯅꯪꯒꯤꯗꯣ?" ꯄꯤꯛꯇ꯭ꯔꯨ ꯈꯨꯕꯥꯛ ꯑꯍꯨꯝꯂꯛ ꯈꯨꯕꯗ ꯕꯣꯗꯤꯒꯥꯔꯗ 10ꯃꯨꯛ ꯆꯪꯉꯛꯏ꯫ ꯕꯣꯗꯤꯒꯥꯔꯗ ꯑꯃꯅ, "ꯃꯦꯗꯥꯝ, ꯀꯔꯤ?" ꯅꯤꯂꯝ ꯀꯤꯁꯤꯜꯂꯛꯏ꯫ ꯑꯗꯨꯒ ꯄ꯭ꯔꯞ ꯄ꯭ꯔꯞ ꯆꯦꯟꯈ꯭ꯔꯦ꯫ ꯏꯁꯤꯡ ꯒ꯭ꯂꯥꯁ ꯑꯃ ꯄꯨꯔꯒ ꯂꯥꯛꯏ꯫ "ꯏꯁꯤꯡꯗꯣ ꯁꯤꯗ ꯂꯩꯔꯦ꯫" ꯄꯤꯛꯇ꯭ꯔꯨꯅ, "ꯉꯥꯏꯈꯣ, ꯁꯤꯗ ꯑꯃꯨꯛꯀ ꯂꯥꯎ꯫" ꯅꯤꯂꯝꯅ, "ꯀꯔꯤ?" ꯄꯤꯛꯇ꯭ꯔꯨ ꯏꯁꯤꯡ ꯒ꯭ꯂꯥꯁꯇꯨ ꯇꯥꯞ ꯄꯥꯏꯔꯒ ꯂꯪꯉꯤ꯫ ꯑꯗꯨꯒ ꯍꯥꯏꯔꯛꯏ, "ꯑꯩꯅ ꯀꯩ ꯍꯥꯏꯒꯦ?" ꯅꯤꯂꯝꯅ, "ꯑꯩ ꯑꯃꯃꯨꯛ ꯄꯨꯔꯛꯀꯦ꯫" ꯅꯨꯃꯤꯠꯇꯨꯗꯒꯤ ꯌꯨꯝꯗꯨ ꯕꯣꯗꯤꯒꯥꯔꯗ ꯀꯌꯥꯅ ꯉꯥꯛ ꯁꯦꯟꯗꯨꯅ ꯊꯝꯃꯤ꯫ ꯂꯩꯃꯈꯣꯏ, ꯕꯤꯗ꯭ꯌꯥꯂꯛꯁꯃꯤꯈꯣꯏ ꯄꯤꯛꯇ꯭ꯔꯨꯅ ꯃꯤꯅꯥꯏ ꯑꯣꯏꯅ ꯁꯤꯖꯤꯟꯅꯔꯤ꯫ ꯍꯦꯟꯔꯤꯗꯤ ꯊꯃꯣꯏꯗ ꯄꯤꯛꯇ꯭ꯔꯨꯕꯨ ꯆꯥꯛꯈꯩ ꯁꯤꯡꯈ꯭ꯔꯦ꯫ ꯄꯤꯛꯇ꯭ꯔꯨꯗꯤ ꯀꯩꯝꯇꯒ ꯃꯋꯥ ꯂꯧꯕꯤꯕ ꯖꯥꯠ ꯅꯠꯇꯦ꯫ ꯃꯥꯅ ꯄꯨꯔꯥ ꯒ꯭ꯔꯦꯠꯅꯤ ꯑꯣꯏꯔꯤꯁꯤ꯫ ꯕꯤꯗ꯭ꯌꯥꯂꯛꯁꯃꯤ ꯆꯥꯛꯅ ꯃꯥꯅ ꯊꯣꯡꯉꯤ, ꯑꯗꯨꯒ ꯄ꯭ꯔꯤꯇꯤꯁꯨ ꯌꯨꯝꯗ ꯀꯧꯗꯅ ꯊꯝꯃꯤ꯫ ꯃꯥꯁꯨ ꯋꯥꯏ ꯇꯩꯁꯤꯟꯕ, ꯁꯤꯠꯄ, ꯁꯦꯡꯕ ꯀꯌꯥ ꯇꯧꯔꯤ꯫ ꯄꯤꯛꯇ꯭ꯔꯨꯅ, "ꯍꯩ, ꯃꯨꯊꯤ ꯍꯥꯏꯕ ꯍꯨꯔꯥꯟꯕꯗꯨ ꯀꯥꯏ ꯆꯠꯈ꯭ꯔꯦ?" ꯃꯨꯊꯤ ꯆꯦꯟꯁꯤꯜꯂꯛꯏ꯫ "ꯃꯦꯗꯥꯝ, ꯑꯩ ꯁꯤꯗ ꯂꯩꯌꯦ꯫" ꯄꯤꯛꯇ꯭ꯔꯨꯅ, "ꯑꯋꯥꯡ ꯊꯪꯕꯒꯤ ꯂꯩꯁꯨ ꯊꯥꯗꯕ ꯃꯇꯦꯛ ꯑꯃ ꯂꯩꯕꯗꯣ, ꯑꯗꯨ ꯇꯧ ꯍꯧꯖꯤꯛꯃꯛ꯫" ꯃꯨꯊꯤ ꯄꯩꯔꯒ, "ꯍꯣꯏ꯫" ꯄꯤꯛꯇ꯭ꯔꯨ ꯃꯨꯊꯤꯒꯤ ꯃꯆꯤꯟꯗ ꯊꯥꯖꯤꯜꯂꯛꯏ꯫ "ꯃꯤꯅꯥꯏ ꯃꯆꯥ, ꯅꯪ ꯄꯩꯊꯣꯛ ꯄꯩꯁꯤꯟ ꯌꯥꯝ ꯍꯩꯕ꯭ꯔꯣ?" ꯃꯨꯊꯤꯁꯨ ꯀꯩꯝꯇ ꯍꯥꯏꯕ ꯉꯝꯗ꯭ꯔꯦ꯫ ꯊꯦꯝꯕꯤꯅ ꯑꯃꯨꯛ, "ꯃꯨꯊꯤ, ꯅꯪ ꯁꯤꯗ ꯂꯥꯎ꯫" ꯃꯨꯊꯤꯅ, "ꯀꯩ ꯍꯥꯏꯒꯦ ꯏꯇꯩꯃ?" ꯊꯦꯝꯕꯤꯅ, ꯑꯩꯈꯣꯏ ꯀꯥꯒꯤ ꯇꯣꯏꯂꯦꯠꯇꯨ ꯁꯦꯡꯗꯣꯛꯑꯣ꯫" ꯃꯨꯊꯤꯅ, "ꯃꯦꯗꯥꯝꯅ ꯑꯩ ꯁꯣꯝꯗ꯫" ꯃꯈꯥ ꯇꯥꯕ ꯅꯪꯗꯦ ꯊꯦꯝꯕꯤꯅ, "ꯃꯤꯅꯥꯏ ꯍꯥꯏꯁꯤꯗꯤ ꯃꯄꯨꯅ ꯍꯥꯏꯕꯗꯣ ꯉꯝꯅꯕ ꯆꯠꯇꯧꯕ꯫" ꯏꯃꯨꯡꯗꯨ ꯄꯨꯔꯥ ꯀꯨꯝꯍꯩ ꯑꯃꯅꯤ ꯇꯧꯔꯤꯗꯨ꯫ ꯍꯦꯟꯔꯤꯒ ꯅ꯭ꯌꯨꯇꯟꯒꯁꯨ ꯊꯕꯛ ꯍꯜꯂꯛꯑꯦ꯫ ꯍꯦꯟꯔꯤ ꯈꯣꯏꯅ ꯐꯥꯎ ꯍꯩꯅꯗ꯭ꯔꯕꯅꯤ꯫ "ꯁꯤꯗ ꯁꯥꯏꯟ ꯑꯝꯇ ꯇꯧꯋꯣ꯫" ꯄꯤꯛꯇ꯭ꯔꯨ ꯌꯥꯝ ꯀꯥꯛꯅ ꯇꯧꯒꯦ ꯌꯥꯎꯅ ꯇꯧꯔꯛꯏ꯫ "ꯀꯩꯅꯣ, ꯑꯥ ꯎꯪꯀ ꯇꯧꯔꯤꯗꯣ? ꯃꯦꯗꯥꯝ ꯀꯧꯕ ꯌꯥꯗ꯭ꯔꯣ?" ꯅ꯭ꯌꯨꯇꯟꯗꯤ ꯅꯣꯛꯅꯤꯡꯕꯅ ꯂꯣꯏꯔꯕꯅꯤ꯫ ꯑꯗꯨꯕꯨ ꯈꯥꯡꯖꯤꯜꯂꯤ꯫ ꯃꯥꯁꯨ ꯍꯥꯏꯔꯛꯏ, "ꯃꯦꯗꯥꯝ ꯃꯆꯥ, ꯍꯣꯜꯁꯦꯜꯒꯤ ꯄꯣꯠ-ꯆꯩ ꯑꯅꯧꯕ ꯈꯔ ꯌꯦꯡꯕ ꯍꯧꯔꯅꯤꯌꯦ꯫ ꯑꯗꯣ ꯃꯦꯗꯥꯝ ꯃꯆꯥꯁꯨ ꯈꯔ ꯆꯦꯛ ꯇꯧꯒꯗ꯭ꯔꯥ?" ꯄꯤꯛꯇ꯭ꯔꯨꯅ, "ꯍꯣꯏ, ꯍꯣꯏ, ꯑꯩ ꯌꯦꯡꯒꯦ꯫ ꯃꯤꯇꯤꯡ ꯈꯔꯗꯤ ꯂꯩꯌꯦ꯫ ꯑꯗꯣ ꯅꯪꯅꯕ ꯌꯦꯡꯒꯦ꯫" ꯍꯦꯟꯔꯤꯁꯨ ꯏ ꯀꯥꯕꯗ ꯂꯣꯏꯔꯕꯅꯤ꯫ ꯑꯗꯨꯕꯨ ꯇꯉꯥꯏ ꯐꯗꯗꯅ ꯀꯧꯗ ꯌꯥꯗ꯭ꯔꯗꯨꯅ ꯀꯧꯔꯛꯏ꯫ "ꯃꯦꯝꯅ ꯁꯤꯒꯤꯁꯦ ꯑꯃꯨꯛꯇ ꯁꯥꯏꯟ ꯇꯧꯋꯣ꯫" ꯆꯦꯗꯨ ꯇꯥꯞ ꯂꯧꯏ꯫ ꯍꯦꯟꯔꯤꯒꯤ ꯃꯈꯨꯠꯅ ꯄꯤꯛꯇ꯭ꯔꯨꯗ ꯈꯔ ꯁꯣꯛꯈꯤ꯫ ꯄꯤꯛꯇ꯭ꯔꯨ ꯃꯥꯒꯤ ꯍꯦꯡꯀꯔꯆꯤꯞꯇꯨ ꯂꯧꯊꯣꯛꯂꯒ ꯍꯦꯟꯔꯤꯅ ꯊꯦꯡꯂꯛꯄ ꯆꯥꯡꯗꯨ ꯇꯩꯊꯣꯛꯏ꯫ ꯑꯃꯨꯛꯁꯨ ꯆꯩꯔꯛꯏ, "ꯑꯣꯏ, ꯀꯩꯅꯣꯍꯦ? ꯆꯠꯊꯣꯛꯑꯣ ꯑꯁ꯭ꯋꯥꯏꯗ!" ꯍꯦꯟꯔꯤ ꯃꯅꯤꯡꯗ ꯈꯔ ꯍꯟꯗꯣꯛꯏ꯫ ꯇꯥꯂꯛꯇꯨꯗ ꯂꯩꯃꯅ, "ꯏꯕꯦꯝꯃ, ꯄꯣꯠ-ꯆꯩꯁꯤꯡꯁꯦ ꯁꯤꯠꯄ ꯁꯦꯡꯕ ꯂꯣꯏꯔꯦ꯫" ꯄꯤꯛꯇ꯭ꯔꯨ ꯆꯦꯗꯨ ꯊꯝꯂꯝꯂꯒ ꯐꯨꯛ ꯍꯧꯒꯠꯂꯤ꯫ ꯑꯗꯨꯒ ꯁꯨꯖꯃꯤ ꯑꯃ ꯄꯥꯏꯔꯒ ꯌꯦꯡꯉꯤ, ꯄꯣꯠ-ꯆꯩꯁꯤꯡꯗꯨ ꯎꯐꯨꯜ ꯄꯛꯏꯕ꯭ꯔꯥꯒ ꯍꯥꯏꯅ꯫ ꯄꯤꯛꯇ꯭ꯔꯨ ꯇꯤꯈꯠꯇꯅ ꯂꯥꯎꯔꯛꯏ, "ꯊꯕꯛ ꯇꯧꯕꯗ ꯃꯤꯅꯥꯏꯒꯤ ꯍꯧꯅꯕꯤ ꯉꯥꯏꯍꯥꯛꯇꯪꯒꯤ ꯀꯣꯛꯑ ꯂꯣꯏꯔꯦ ꯈꯟꯕꯩ ꯋꯥꯈꯜꯗꯣ ꯊꯥꯗꯣꯛꯑꯣ꯫ ꯁꯤꯗ ꯇꯩꯔꯤ ꯎꯐꯨꯜꯁꯦ ꯅꯃꯤꯠꯇꯨ ꯎꯗ꯭ꯔꯣ?" ꯂꯩꯃꯅ, "ꯑꯩ ꯑꯝꯇꯒ ꯅꯥꯟꯊꯣꯛꯆꯒꯦ꯫" ꯍꯦꯟꯔꯤ ꯃꯈꯨꯠꯇꯨ ꯄ꯭ꯔꯦꯛ ꯄ꯭ꯔꯦꯛ ꯊꯦꯛꯇꯅ ꯏ ꯀꯥꯕꯗ ꯂꯣꯏꯔꯦ꯫ ꯄꯤꯛꯇ꯭ꯔꯨꯅ ꯑꯃꯨꯛꯀꯁꯨ, "ꯇꯤꯟꯕꯨꯟ ꯅꯥꯄꯨꯟ ꯃꯥꯟꯕꯤꯗꯨꯅ ꯀꯥꯏ ꯂꯩꯈ꯭ꯔꯦ?" ꯄ꯭ꯔꯤꯇꯤꯅ, "ꯑꯩ ꯁꯤꯗ ꯂꯩꯌꯦ, ꯃꯦꯝ꯫" ꯄꯤꯛꯇ꯭ꯔꯨ ꯅꯣꯛꯂꯒ, "ꯅꯃꯤꯡ ꯐꯥꯎꯗꯤ ꯈꯪꯁꯨ ꯈꯪꯉꯤꯗꯅ꯫ ꯅꯪ ꯆꯠꯂꯣ꯫ ꯑꯩꯒꯤ ꯀꯥꯗ ꯐꯤꯔꯣꯜ ꯈꯔ ꯂꯩꯍꯧꯕꯅꯦ, ꯑꯗꯨꯁꯨ ꯁꯨꯗꯣꯛꯑꯣ꯫" ꯄ꯭ꯔꯤꯇꯤꯅ, "ꯍꯣꯏ, ꯃꯦꯝ꯫" ꯄꯤꯛꯇ꯭ꯔꯨꯅ, "ꯅꯪꯅ ꯄꯣꯠ ꯆꯩ ꯍꯨꯔꯥꯟꯒꯦꯁꯨꯅꯦ, ꯃꯅꯨꯡꯗꯣ ꯀꯦꯃꯦꯔꯥ ꯉꯥꯛꯇꯅꯤꯀꯣ꯫" ꯄꯤꯛꯇ꯭ꯔꯨ ꯃꯥꯒꯤ ꯀꯥꯗ ꯁꯦꯟꯗꯜꯒ ꯇꯣꯡꯉꯒ ꯆꯪꯕ ꯌꯥꯕ ꯅꯠꯇꯦ꯫ ꯍꯦꯟꯔꯤꯗꯒꯤ ꯃꯥꯅ ꯄꯨꯔꯥ ꯍꯦꯟꯖꯤꯟꯈ꯭ꯔꯦ꯫ ꯌꯨꯝꯗꯨꯗ ꯔꯨꯜꯁ ꯑꯦꯟ ꯔꯤꯒꯨꯂꯦꯁꯟꯁ ꯀꯌꯥ ꯁꯦꯝꯗꯨꯅ ꯊꯝꯃꯤ꯫ ꯊꯕꯛ ꯈꯨꯗꯤꯡꯗ ꯄꯤꯛꯇ꯭ꯔꯨꯅ ꯇꯧꯔꯨꯕ ꯈꯨꯗꯤꯡ ꯃꯥꯏ ꯄꯥꯛꯄ, ꯆꯩ ꯀꯥꯕ ꯍꯥꯏꯗꯨ ꯑꯣꯏꯔꯤ꯫ ꯃꯌꯥꯝꯒꯤ ꯃꯥꯡꯗ ꯍꯦꯟꯔꯤ ꯄꯤꯛꯇ꯭ꯔꯨ ꯑꯃꯠꯇꯅꯤ ꯍꯥꯏꯅ ꯂꯩ꯫ ꯀꯅꯥꯅꯁꯨ ꯃꯅꯨꯡꯗ ꯇꯧꯔꯤꯕ ꯃꯌꯥꯝꯗꯨ ꯈꯪꯗ꯭ꯔꯦ꯫ ꯅꯣꯡꯃꯒꯤ ꯅꯨꯃꯤꯠ ꯑꯃꯗ ꯇꯣꯝꯕꯤꯒ ꯇꯣꯝꯕꯤꯅꯥꯎꯒ ꯄꯨꯟꯅ ꯂꯥꯛꯏ꯫ ꯍꯧꯖꯤꯛꯇꯤ ꯇꯣꯝꯕꯤꯁꯨ ꯄꯤꯛꯇ꯭ꯔꯨꯅ ꯌꯨꯝꯒꯤ ꯁꯥꯕꯤꯗꯅ ꯗꯨꯀꯥꯟ ꯑꯆꯧꯕ ꯑꯃ ꯐꯝꯍꯟꯗꯅ ꯊꯝꯂꯕꯅꯤ꯫ ꯇꯣꯝꯕꯤ ꯗ꯭ꯔꯦꯁꯀꯗꯨ ꯌꯥꯝ ꯅꯥꯟꯅ ꯂꯥꯛꯏ꯫ "ꯏꯇꯩꯃ!" ꯂꯩꯃ ꯁꯥꯎꯗꯤ ꯁꯥꯎꯅꯤꯡꯉꯕꯅꯤ, ꯑꯗꯨꯕꯨ ꯄꯤꯛꯇ꯭ꯔꯨ ꯂꯩꯕꯗꯨ ꯎꯕꯗ ꯅꯣꯛꯁꯤꯟꯅꯩ꯫ "ꯇꯥꯗ, ꯆꯪꯕꯤꯔꯛꯑꯣ꯫" ꯇꯣꯝꯕꯤꯅ, "ꯎꯗꯕꯁꯨ ꯀꯨꯏꯔꯦ, ꯀꯃꯥꯏ ꯀꯃꯥꯏ ꯇꯧꯔꯤꯒꯦ?" ꯂꯩꯃꯅ, "ꯁꯨꯝ ꯄꯪꯂꯩꯗꯤ ꯂꯩꯔꯤ ꯍꯥꯏꯗꯨꯅꯤ꯫" ꯄꯤꯛꯇ꯭ꯔꯨ ꯆꯪꯁꯤꯜꯂꯒ ꯃꯄꯥꯕꯨ ꯈꯨꯔꯨꯝꯃꯤ꯫ ꯊꯦꯝꯕꯤꯁꯨ ꯃꯄꯥꯕꯨ ꯈꯨꯔꯨꯝꯃꯤ꯫ "ꯄꯥꯕ, ꯀꯌꯥꯝ ꯀꯨꯏꯔꯒꯦ ꯂꯥꯛꯄ?" ꯇꯣꯝꯕꯤꯅ, "ꯂꯥꯛꯄꯗ ꯉꯥꯏꯔꯤꯗ꯫" ꯅ꯭ꯌꯨꯇꯟꯅ, "ꯑꯦ, ꯄꯥꯕ ꯌꯧꯔꯛꯑꯦꯗꯅ꯫" ꯅ꯭ꯌꯨꯇꯟꯁꯨ ꯆꯪꯁꯤꯜꯂꯒ ꯈꯨꯔꯨꯝꯃꯤ꯫ ꯍꯦꯟꯔꯤꯗꯤ ꯊꯣꯛꯂꯛꯇꯦ, ꯃꯥꯒꯤ ꯀꯥꯗ ꯑꯗꯨꯝ ꯂꯩ꯫ ꯇꯣꯝꯕꯤꯅꯥꯎꯅ, "ꯑꯩꯈꯣꯏ ꯏꯕꯥꯏ ꯑꯦꯂꯔꯖꯤ ꯕꯣꯏꯗꯨꯗꯤ?" ꯄꯤꯛꯇ꯭ꯔꯨ ꯀꯩꯝꯇ ꯈꯨꯝꯗꯦ, ꯇꯨꯃꯤꯟꯅ ꯑꯗꯨꯝ ꯂꯩ꯫ ꯅ꯭ꯌꯨꯇꯟꯅ, "ꯂꯩꯔꯝꯅꯤ, ꯉꯥꯛꯇꯪ ꯂꯩꯔꯒ ꯊꯣꯛꯂꯛꯆꯅꯤ꯫" ꯃꯌꯥꯝꯗꯨ ꯄꯨꯟꯅ ꯆꯥꯛꯃꯤꯟ ꯊꯛꯃꯤꯟꯅꯗꯅ ꯇꯧꯔꯦ꯫ ꯍꯦꯟꯔꯤꯗꯤ ꯌꯥꯎꯗꯦ꯫ ꯂꯩꯃꯈꯣꯏꯁꯨ ꯐꯅ ꯁꯥꯎꯅꯤꯡꯉꯁꯨ ꯀꯌꯥ ꯎꯠꯊꯣꯛꯇꯦ꯫ ꯃꯇꯝꯗꯤ ꯁꯨꯝ ꯁꯨꯝ ꯍꯧꯖꯤꯟꯈꯤ꯫ ꯍꯦꯟꯔꯤꯁꯨ ꯊꯣꯛꯂꯛꯇꯦ꯫ ꯇꯣꯝꯕꯤꯈꯣꯏꯁꯨ ꯃꯌꯨꯝꯗ ꯍꯟꯈ꯭ꯔꯦ꯫ ꯊꯦꯝꯕꯤꯅ, "ꯄꯤꯛꯇ꯭ꯔꯨ, ꯅꯪꯁꯨ ꯈꯔ ꯆꯦꯛꯁꯤꯟꯅ ꯂꯩꯌꯨꯀꯣ, ꯊꯕꯛ ꯆꯠꯄꯗꯣ ꯂꯦꯞꯄꯣ꯫" ꯄꯤꯛꯇ꯭ꯔꯨꯅ, "ꯑꯗꯨꯗꯤ ꯂꯦꯞꯄ ꯌꯥꯔꯣꯏꯌꯦ꯫ ꯑꯩꯅ ꯅꯣꯡꯃ ꯂꯦꯞꯄꯒ ꯑꯃꯗ ꯍꯦꯛꯇ ꯁꯣꯏꯔꯛꯑꯦ꯫" ꯇꯥꯂꯛꯇꯨꯗ ꯍꯦꯟꯔꯤ ꯆꯪꯉꯛꯏ꯫ ꯑꯗꯨꯒ ꯄꯤꯛꯇ꯭ꯔꯨꯕꯨ ꯀꯩꯅꯣꯝꯗꯤ ꯍꯥꯏꯅꯤꯡꯉꯤ꯫ ꯍꯥꯏꯕ ꯉꯝꯗ ꯑꯃꯨꯛ ꯆꯠ ꯑꯃꯨꯛ ꯂꯦꯞ ꯇꯧꯔꯒ ꯂꯩ꯫ ꯄꯤꯛꯇ꯭ꯔꯨꯁꯨ ꯍꯦꯟꯔꯤꯒꯤ ꯃꯑꯣꯡꯗꯨ ꯈꯪꯉꯤꯕꯅꯤ꯫ ꯎꯗꯕ ꯁꯥꯔꯒ ꯂꯩ꯫ ꯄꯤꯛꯇ꯭ꯔꯨꯅ, "ꯑꯣꯏ, ꯀꯅꯥ ꯀꯅꯥ ꯂꯩꯒꯦ? ꯖꯨꯁ ꯑꯝꯇ ꯁꯦꯝꯃꯛꯑꯣ꯫" ꯕꯤꯗ꯭ꯌꯥꯂꯛꯁꯃꯤꯅ ꯄꯨꯔꯒ ꯂꯥꯛꯏ꯫ ꯄꯤꯛꯇ꯭ꯔꯨ ꯎꯕꯗ ꯍꯥꯠꯇꯣꯛꯅꯤꯡꯕ ꯍꯥꯏꯗꯨ ꯑꯣꯏꯔꯕꯅꯤ꯫ ꯑꯗꯨꯕꯨ ꯀꯩꯝꯇꯗꯤ ꯍꯥꯏꯕ ꯉꯝꯗꯦ꯫ ꯄꯤꯛꯇ꯭ꯔꯨ ꯁꯨꯖꯃꯤ ꯑꯃ ꯄꯨꯊꯣꯛꯂꯒ ꯌꯦꯡꯉꯤ꯫ ꯂꯥꯏꯕꯛꯅ ꯊꯤꯔꯤꯁꯨ ꯒ꯭ꯂꯥꯁꯇꯨ ꯈꯨꯠꯀꯤ ꯃꯔꯝ ꯇꯥꯗꯅ ꯂꯩꯔꯝꯃꯤ꯫ ꯈꯪꯍꯧꯗꯦ, ꯄꯤꯛꯇ꯭ꯔꯨ ꯒ꯭ꯂꯥꯁꯇꯨ ꯇꯥꯞ ꯄꯥꯏꯔꯒ ꯂꯪꯈꯤ꯫ "ꯁꯤꯕꯨ ꯅꯣꯏ ꯅꯄꯥ ꯀꯅꯥꯅ ꯊꯛꯇꯣꯏꯅꯣ? ꯑꯁꯨꯛ ꯃꯣꯠ ꯀꯥꯝꯕ, ꯇꯨꯀꯠꯆꯩꯌꯦ!" ꯕꯤꯗ꯭ꯌꯥꯂꯛꯁꯃꯤ ꯇꯞꯅ, "ꯀꯩꯗꯧꯔꯒꯦ?" ꯄꯤꯛꯇ꯭ꯔꯨꯅ, "ꯅꯈꯨꯠ ꯅꯁꯥꯗꯨ ꯁꯦꯡꯅ ꯍꯥꯝꯕ ꯌꯥꯗ꯭ꯔꯣ? ꯅꯈꯨꯠ ꯃꯔꯝꯁꯦ ꯎꯗ꯭ꯔꯣ?" ꯍꯦꯟꯔꯤ ꯏ ꯀꯥꯕꯗ ꯂꯣꯏꯔꯕꯅꯤ, ꯃꯆꯦꯗꯀ ꯆꯩꯕꯗꯨꯗ꯫ ꯄꯤꯛꯇ꯭ꯔꯨꯅ, "ꯌꯥꯔꯦ, ꯑꯩ ꯁꯨꯝꯕ ꯊꯛꯇꯧ ꯅꯠꯇꯦ꯫ ꯆꯠꯂꯣ, ꯅꯁꯛꯇꯣ ꯌꯦꯡꯅꯤꯡꯗꯦ꯫" ꯑꯁꯤ ꯍꯥꯏꯔꯒ ꯄꯤꯛꯇ꯭ꯔꯨ ꯍꯧꯒꯠꯂꯛꯏ꯫ ꯍꯦꯟꯔꯤꯁꯨ ꯀꯧꯔꯛꯏ꯫ "ꯃꯦꯝ꯫" ꯄꯤꯛꯇ꯭ꯔꯨ ꯄꯤꯁꯨꯝ ꯑꯅꯤꯗꯨ ꯆꯤꯡꯈꯠꯂꯒ ꯌꯦꯡꯉꯛꯏ꯫ ꯍꯦꯟꯔꯤꯅ ꯀꯥꯔꯗ ꯑꯃ ꯄꯤ꯫ ꯄꯤꯛꯇ꯭ꯔꯨ ꯂꯧꯈꯠꯂꯒ ꯄꯥꯏ, ꯑꯗꯨꯒ ꯍꯥꯏꯔꯛꯏ, "ꯑꯩ ꯊꯕꯛ ꯌꯥꯝꯃꯦ, ꯃꯑꯣꯡ ꯌꯦꯡꯁꯤ꯫" ꯍꯦꯟꯔꯤꯅ, "ꯃꯦꯝ, ꯁꯤꯗꯤ ꯃꯥꯏ ꯃꯥꯏ ꯀꯄꯜ ꯅꯠꯇ꯭ꯔꯗꯤ ꯌꯥꯔꯣꯏꯌꯦ꯫" ꯄꯤꯛꯇ꯭ꯔꯨꯅ, "ꯀꯩ ꯄꯥꯔꯇꯤꯅꯣ ꯅꯣꯏꯒꯤꯁꯤꯕꯣ? ꯀꯄꯜ ꯀꯥꯏꯅ ꯅꯣꯏ DGPꯗꯣ ꯌꯥꯝꯅ ꯀꯄꯜ ꯄꯥꯝꯕ꯭ꯔꯥ ꯍꯥꯏꯕꯅꯦ? ꯃꯀꯣꯛ ꯑꯇꯥꯡꯕꯗꯨ ꯊꯨꯒꯥꯏꯗꯣꯏꯅꯦ ꯑꯩꯅ꯫" ꯍꯦꯟꯔꯤꯅ, "ꯃꯦꯝ, ꯌꯥꯗ꯭ꯔꯒꯅ ꯄ꯭ꯔꯤꯇꯤꯒ ꯑꯣꯏꯅ ꯆꯠꯂꯒꯦ, ꯑꯗꯨ ꯅꯠꯇ꯭ꯔꯗꯤ ꯌꯥꯔꯣꯏꯌꯦ꯫" ꯋꯥꯍꯩꯗꯨ ꯇꯥꯕꯗ ꯄꯤꯛꯇ꯭ꯔꯨ ꯃꯃꯤꯠꯇꯨ ꯈꯥꯅ ꯌꯦꯡꯉꯛꯏ꯫ ꯍꯦꯟꯔꯤꯁꯨ ꯇꯧꯒꯦ ꯍꯥꯏꯕꯒꯤ ꯃꯇꯥꯒꯨꯝ ꯄ꯭ꯔꯤꯇꯤꯕꯨ ꯀꯧꯔꯛꯏ꯫ "ꯄ꯭ꯔꯤꯇꯤ, ꯑꯩꯈꯣꯏ ꯑꯅꯤ ꯍꯣꯔꯦꯟꯗꯤ ꯄꯥꯔꯇꯤ ꯑꯃꯈꯛ ꯆꯠꯂꯨꯁꯦ꯫" ꯄ꯭ꯔꯤꯇꯤ ꯍꯔꯥꯎꯕꯅ ꯃꯇꯣꯟ ꯊꯣꯛꯈ꯭ꯔꯦ꯫ "ꯍꯣꯏ, ꯌꯥꯏꯌꯦ꯫ ꯑꯗꯣ ꯀꯩ ꯁꯦꯠꯇꯣꯏꯅꯣ?" ꯍꯦꯟꯔꯤ ꯄꯤꯛꯇ꯭ꯔꯨꯗ ꯌꯦꯡꯉꯒ ꯍꯥꯏꯔꯛꯏ, "ꯁꯤꯗꯤ ꯁ꯭ꯄꯦꯁꯦꯜ ꯑꯣꯏꯕ ꯄꯥꯔꯇꯤꯅꯦ꯫ ꯍꯧꯖꯤꯛꯀꯥꯟ ꯅꯣꯏ ꯅꯨꯄꯤꯒꯤ ꯁ꯭ꯀꯔꯠ ꯍꯥꯏꯕ꯭ꯔꯥ ꯀꯩꯅꯣ, ꯑꯗꯨ ꯑꯣꯏꯅ ꯁꯦꯠꯂꯣ꯫" ꯄ꯭ꯔꯤꯇꯤꯅ, "ꯍꯣꯏ, ꯁꯦꯠꯀꯦ꯫" ꯄꯤꯛꯇ꯭ꯔꯨ ꯏ ꯀꯥꯕꯗ ꯂꯣꯏꯔꯦ, ꯁꯥꯎꯅꯤꯡꯕꯅꯁꯨ ꯂꯣꯏꯔꯦ꯫ ꯅꯨꯃꯤꯗꯥꯡꯒꯤ ꯃꯇꯝꯅꯤ꯫ ꯍꯦꯟꯔꯤꯒ ꯄ꯭ꯔꯤꯇꯤꯒꯁꯨ ꯄꯥꯔꯇꯤ ꯆꯠꯈ꯭ꯔꯦ꯫ ꯑꯅꯤꯗꯨ ꯄꯨꯟꯅ ꯀꯣꯄꯜ ꯁꯥꯔꯒ ꯆꯠꯂꯤ꯫ ꯄꯥꯔꯇꯤꯗꯨꯗ ꯑꯆꯧ ꯑꯁꯥꯡ ꯀꯌꯥꯁꯨ ꯌꯥꯎꯏ꯫ DGPꯅ, "ꯃꯤꯁꯇꯔ ꯍꯦꯟꯔꯤ, ꯂꯥꯛꯄꯤꯔꯦꯗꯅ꯫ ꯑꯩꯗꯤ ꯂꯥꯛꯑꯔꯣꯏꯗ꯭ꯔꯅ ꯈꯜꯂꯨꯔꯦ꯫" ꯍꯦꯟꯔꯤ DGPꯗ ꯒꯤꯐ ꯑꯃ ꯄꯤ꯫ "ꯁꯥꯔꯒꯤꯕꯨ ꯀꯩꯒꯤ ꯂꯥꯛꯑꯣꯏꯗꯣꯏꯅꯣ?" DGPꯅ, "ꯁꯤꯅ ꯁꯥꯔꯒꯤ ꯋꯥꯏꯐꯂꯣ?" ꯍꯦꯟꯔꯤ ꯈꯔ ꯈꯟꯖꯥꯟꯅꯅ ꯈꯨꯝꯃꯛꯏ, "ꯏꯆꯟꯅꯨꯄꯤꯅꯦ, ꯃꯥꯗꯤ ꯃꯁꯥ ꯉꯝꯗꯦꯅ ꯂꯩꯍꯧꯔꯦ꯫" DGPꯗꯨꯅ ꯄ꯭ꯔꯤꯇꯤꯅ ꯁꯦꯠꯂꯤ ꯆꯥꯔꯤꯕꯗꯨ ꯎꯔꯒ ꯍꯩꯅꯗꯕ ꯐꯥꯎꯏ꯫ ꯃꯤ ꯈꯔ ꯑꯃꯅ ꯍꯦꯟꯔꯤꯒ ꯄ꯭ꯔꯤꯇꯤꯒ ꯃꯇꯩ ꯃꯅꯥꯎ ꯑꯣꯏꯔꯕꯣꯏ ꯅꯤꯡꯏ꯫ ꯉꯥꯏꯍꯥꯛꯀꯤ ꯇꯨꯡꯗ ꯃꯐꯝ ꯑꯗꯨꯗ ꯒꯥꯔꯤ ꯄꯔꯦꯡ ꯄꯔꯦꯡ ꯊꯧꯖꯤꯜꯂꯛꯏ꯫ ꯃꯌꯥꯝꯗꯨ ꯀꯅꯥꯅꯣ ꯍꯥꯏꯅ ꯀꯟꯅ ꯌꯦꯡꯅꯔꯤ꯫ ꯕꯣꯗꯤꯒꯥꯔꯗ ꯃꯌꯥꯝꯗꯨꯅ ꯒꯥꯔꯤꯒꯤ ꯊꯣꯡꯗꯨ ꯍꯥꯡꯗꯣꯛꯏ꯫ ꯊꯣꯡꯗꯨ ꯍꯦꯛ ꯍꯥꯡꯗꯣꯛꯄꯒ ꯐꯖꯔꯕ, ꯂꯪꯂꯕ ꯃꯁꯦꯛ ꯃꯉꯥꯜꯒ ꯂꯣꯏꯅꯅ ꯄꯤꯛꯇ꯭ꯔꯨ ꯀꯨꯝꯊꯔꯛꯏ꯫ ꯄꯤꯛꯇ꯭ꯔꯨ ꯉꯁꯤꯗꯤ ꯑꯗꯨꯛꯀꯤ ꯃꯇꯤꯛ ꯐꯖꯔꯦ꯫ ꯌꯦꯡꯕꯗ ꯑꯉꯛꯄ ꯐꯅ ꯅꯤꯡꯊꯤꯖꯩ꯫ ꯁꯅꯥ ꯃꯆꯨꯒꯤ ꯔꯥꯅꯤ ꯐꯤ, ꯃꯄꯥꯟꯗꯅ ꯍꯤꯒꯣꯛ ꯃꯆꯨꯅ ꯍꯛꯄ ꯐꯅꯦꯛꯁꯨ ꯐꯨꯔꯤꯠꯁꯨ ꯂꯤꯠꯂꯤꯕ ꯐꯤꯗꯨꯒ ꯆꯥꯟꯅꯕ ꯁꯦꯠꯂꯤ꯫ ꯍꯤꯜꯁ ꯑꯋꯥꯡꯕ ꯑꯃ ꯇꯣꯡꯉꯒ ꯃꯄꯨꯡ ꯐꯥꯔꯕ ꯃꯦꯗꯥꯝ ꯑꯃꯅꯤ꯫ ꯃꯌꯥꯝꯗꯨ ꯍꯟꯗꯛꯇꯤ ꯄꯤꯛꯇ꯭ꯔꯨꯕꯨ ꯁꯛ ꯈꯪꯗꯕ ꯑꯃꯠꯇ ꯂꯩꯇꯦ꯫ ꯄꯥꯎꯆꯦ ꯃꯌꯥꯝꯗꯁꯨ ꯃꯥꯒꯤ ꯃꯤꯡ ꯇꯣꯏꯅ ꯌꯥꯎꯏ꯫ ꯈꯔ ꯑꯃꯅ ꯍꯦꯟꯔꯤꯒꯤ ꯅꯨꯄꯤꯅꯤ ꯍꯥꯏꯕ ꯈꯪꯏ, ꯈꯔ ꯑꯃꯗꯤ ꯈꯪꯗꯦ꯫ ꯃꯌꯥꯝꯅ ꯃꯥꯕꯨ ꯎꯕꯗ ꯃꯦꯝ, ꯃꯦꯗꯥꯝ ꯁꯤꯗꯒꯤ ꯍꯦꯟꯗꯦ꯫ ꯃꯌꯥꯝꯁꯨ ꯃꯥꯒ ꯂꯣꯏꯅꯅꯤꯡꯏ꯫ DGP ꯃꯁꯥꯃꯛꯅ ꯐꯥꯎꯕ ꯄꯤꯛꯇ꯭ꯔꯨꯕꯨ ꯑꯗꯨꯛꯀꯤ ꯃꯇꯤꯛ ꯏꯀꯥꯏ ꯈꯨꯝꯅꯖꯩ꯫ ꯍꯦꯟꯔꯤꯁꯨ ꯄꯤꯛꯇ꯭ꯔꯨꯕꯨ ꯂꯣꯠꯅ ꯌꯦꯡꯏ꯫ ꯄ꯭ꯔꯤꯇꯤꯗꯤ ꯍꯦꯟꯔꯤꯒꯤ ꯃꯅꯥꯛꯇ ꯁꯨꯔꯨ ꯁꯨꯔꯨ ꯅꯩꯗꯅ ꯂꯩ꯫ ꯄꯤꯛꯇ꯭ꯔꯨꯗꯤ ꯍꯟꯅ ꯐꯥꯎ ꯌꯦꯡꯗꯦ, ꯃꯋꯥ ꯂꯧꯗꯦ ꯍꯥꯏꯕꯒꯤ ꯃꯑꯣꯡꯗ꯫ ꯅꯨꯃꯤꯠꯇꯨꯒꯤ ꯄꯥꯔꯇꯤꯗꯨꯁꯨ ꯑꯗꯨꯝ ꯂꯣꯏꯁꯤꯟꯈ꯭ꯔꯦ꯫ ꯅꯣꯡꯉꯥꯜꯂꯕ ꯇꯨꯡꯗ ꯃꯌꯥꯝꯗꯨ ꯄꯤꯛꯇ꯭ꯔꯨ ꯎꯗ꯭ꯔꯤꯉꯩ ꯂꯩꯃꯈꯣꯏ ꯕꯤꯗ꯭ꯌꯥꯂꯛꯁꯃꯤ ꯈꯣꯏꯅ ꯄꯤꯛꯇ꯭ꯔꯨꯕꯨ ꯍꯥꯠꯅꯕ ꯋꯥ ꯀꯌꯥ ꯈꯟꯅꯔꯤ꯫ ꯅꯤꯂꯝꯅ, "ꯀꯃꯥꯏꯅ ꯑꯩꯈꯣꯏꯅ ꯍꯨꯁꯤ ꯍꯥꯞꯇꯣꯏꯅꯣ? ꯕꯣꯗꯤꯒꯥꯔꯗ ꯃꯌꯥꯝꯁꯤꯅ ꯅꯨꯡꯁꯤꯠꯃꯨꯛ ꯀꯣꯡꯉꯤ, ꯌꯥꯔꯣꯏ ꯃꯤ ꯇꯧꯔꯤꯁꯦ꯫" ꯄ꯭ꯔꯤꯇꯤꯅ, "ꯉꯁꯤꯗꯤ ꯑꯩ ꯇꯧꯒꯦ ꯌꯦꯡꯉꯣ꯫ ꯑꯩꯅ ꯁꯣꯝꯗ ꯏꯔꯥꯡ ꯇꯧꯁꯤꯟꯒꯦ, ꯑꯗꯨꯒ ꯃꯃꯤꯠꯇꯨ ꯊꯛꯍꯜꯂꯒ ꯊꯝꯈꯤ꯫ "ꯅꯣꯏ ꯑꯃꯅ ꯍꯨꯗꯨ ꯍꯥꯞꯄꯣ꯫" ꯕꯤꯖꯌꯂꯛꯁꯃꯤꯅ, "ꯃꯗꯨꯁꯨ ꯌꯥꯏꯌꯦ꯫ ꯃꯁꯤ ꯍꯤꯡꯗꯨꯅ ꯂꯩꯔꯗꯤꯅꯦ, ꯑꯩꯈꯣꯏ ꯄꯨꯝꯅꯃꯛ ꯅꯣꯡꯃ ꯅꯣꯡꯃꯒꯤ ꯂꯩꯈꯥ ꯇꯥꯔꯛꯑꯅꯤ꯫" ꯅꯤꯂꯝꯅ, "ꯑꯩꯗꯤꯅꯦ, ꯐꯖꯅ ꯃꯁꯥꯁꯦ ꯃꯆꯦꯠ ꯃꯆꯦꯠ ꯂꯦꯜꯂꯒ ꯊꯨꯝ ꯆꯥꯏꯁꯤꯜꯂꯒ ꯂꯥꯛꯅꯅꯤꯡꯉꯤ꯫" ꯃꯈꯣꯏꯁꯨ ꯂꯣꯠꯅ ꯀꯌꯥ ꯑꯃ ꯈꯟꯅꯔꯕ ꯇꯨꯡꯗ ꯃꯥꯒꯤ ꯃꯥꯒꯤ ꯃꯊꯧ ꯇꯧꯅꯗꯅ ꯂꯩꯔꯤ꯫ ꯃꯨꯊꯤ ꯃꯤ ꯂꯩꯇꯕꯒꯤ ꯇꯥꯟꯖꯥ ꯌꯦꯡꯉꯒ ꯂꯩꯃꯒꯤ ꯀꯥ ꯃꯅꯨꯡꯗ ꯆꯪꯉꯒ ꯊꯥꯏꯅ ꯄꯥꯔꯤ ꯄꯨꯔꯤꯗꯒꯤ ꯊꯝꯃꯤꯕ ꯁꯅꯥꯒꯤ ꯂꯤꯛꯇꯨ ꯃꯥꯅ ꯂꯣꯠꯅ ꯍꯨꯔꯥꯜꯂꯒ ꯄꯤꯛꯇ꯭ꯔꯨꯒꯤ ꯕꯦꯒꯇ ꯍꯥꯞꯆꯤꯜꯂꯤ꯫ ꯄꯤꯛꯇ꯭ꯔꯨ ꯃꯥꯒꯤ ꯈ꯭ꯋꯥꯏꯗꯒꯤ ꯑꯀꯥꯎꯕꯤ ꯍꯥꯏꯔꯒꯗꯤ ꯕꯦꯒꯀꯨꯝꯕ ꯑꯁꯤꯅꯤ꯫ ꯃꯁꯤꯒꯤ ꯈꯨꯗꯣꯡꯆꯥꯕ ꯂꯧꯔꯒ ꯃꯨꯊꯤꯅ ꯊꯕꯛꯁꯤ ꯄꯥꯡꯊꯣꯛꯄ ꯉꯝꯕꯅꯤ꯫ ꯃꯇꯝꯗꯤ ꯁꯨꯝ ꯁꯨꯝ ꯍꯧꯖꯤꯟꯈꯤ꯫ ꯃꯌꯥꯝꯗꯨ ꯀꯩꯝꯇ ꯈꯪꯅꯗꯦ꯫ ꯄ꯭ꯔꯤꯇꯤꯅ ꯏꯔꯥꯡ ꯇꯧꯁꯤꯟꯗꯅ ꯂꯣꯏꯔꯦ꯫ "ꯗꯥ, ꯀꯩ ꯃꯤꯡ ꯀꯧꯒꯦ?" ꯕꯣꯗꯤꯒꯥꯔꯗꯇꯨꯁꯨ ꯅꯨꯄꯥꯒꯤ ꯍꯧꯅꯕꯤ ꯅꯨꯄꯤꯅꯕꯨ ꯍꯧꯔꯛꯑꯗꯤ ꯈꯥꯏꯒꯦ ꯁꯤꯗ ꯂꯩꯔꯦ꯫ "ꯁꯅꯥ ꯀꯧꯋꯦ ꯏꯆꯟꯒꯤ ꯃꯤꯡꯗꯤ꯫" ꯄ꯭ꯔꯤꯇꯤꯗꯤ ꯑꯃꯨꯛꯇꯩꯕ ꯑꯦꯛꯇꯤꯡꯋꯣ ꯀꯩꯋꯣ ꯂꯣꯏꯔꯦ꯫ ꯁꯣꯝꯗꯅ ꯃꯨꯊꯤꯅ ꯄꯤꯛꯇ꯭ꯔꯨꯒꯤ ꯆꯥꯅꯕꯗ ꯍꯨ ꯍꯥꯞꯆꯤꯜꯂꯤ꯫ ꯍꯦꯛ ꯂꯣꯏꯕꯒ ꯄ꯭ꯔꯤꯇꯤꯁꯨ ꯅꯣꯛꯁꯤꯟꯅꯔꯒ ꯆꯠꯈ꯭ꯔꯦ꯫ ꯉꯥꯏꯍꯥꯛꯇꯪ ꯂꯩꯔꯒ ꯂꯩꯃ ꯂꯥꯎ ꯂꯥꯎꯗꯅ ꯆꯦꯟꯊꯣꯔꯛꯏ꯫ "ꯀꯩꯅꯣ ꯇꯧꯔꯤꯁꯤꯕꯣ? ꯏꯃꯨꯡꯁꯦ ꯁꯣꯏꯗꯅ ꯃꯨꯠꯂꯅꯤꯌꯦ, ꯀꯟꯕ ꯉꯝꯃꯔꯣꯏ!" ꯃꯌꯥꯝꯗꯨ ꯀꯔꯤ ꯇꯧꯔꯒꯦ ꯍꯥꯏꯗꯅ ꯆꯦꯟꯁꯤꯟꯅꯔꯦ꯫ ꯕꯤꯖꯌꯂꯛꯁꯃꯤꯅ, "ꯏꯃꯥ, ꯀꯩꯗꯧꯕ ꯌꯥꯎꯔꯒꯦ?" ꯂꯩꯃ ꯀꯞꯄꯒ, "ꯂꯥꯏꯒꯤ ꯁꯅꯥ ꯂꯤꯛꯀꯣꯟ ꯑꯃꯠꯇ ꯂꯩꯔꯝꯗ꯭ꯔꯦ!" ꯕꯤꯖꯌꯂꯛꯁꯃꯤꯅ, "ꯀꯩꯅꯣ ꯍꯥꯏꯔꯤꯁꯤꯕꯣ? ꯀꯅꯥꯅ ꯂꯧꯊꯣꯛꯏꯕ?" ꯅꯤꯂꯝꯅ, "ꯍꯟꯗꯛ ꯌꯨꯝꯁꯤꯗ ꯇꯧꯔꯤꯕ ꯃꯌꯥꯝꯁꯦ ꯀꯩꯅꯣꯕ?" ꯅ꯭ꯌꯨꯇꯟꯅ, "ꯀꯌꯥꯝ ꯀꯨꯏꯔꯒꯦ?" ꯂꯩꯃꯅ, "ꯉꯁꯥꯏ ꯑꯩꯅ ꯂꯥꯏ ꯈꯨꯔꯨꯝꯕꯗ ꯂꯩꯍꯧꯕꯅꯦ, ꯍꯧꯖꯤꯛ ꯑꯃꯨꯛ ꯌꯦꯡꯕꯗ ꯂꯩꯔꯝꯗ꯭ꯔꯦ꯫" ꯕꯤꯖꯌꯂꯛꯁꯃꯤꯅ, "ꯑꯩꯅ ꯌꯥꯝ ꯆꯤꯡꯅꯕ ꯑꯃ ꯂꯩ, ꯍꯧꯖꯤꯛꯃꯛ ꯄꯨꯂꯤꯁ ꯀꯧ꯫" ꯄꯤꯛꯇ꯭ꯔꯨꯁꯨ ꯂꯩꯔꯤꯕꯅꯤ, ꯃꯥꯗꯤ ꯀꯩꯝꯇ ꯈꯪꯗꯦ, ꯇꯨꯃꯤꯟꯅ ꯊꯧꯁꯥꯗꯅ ꯂꯩ꯫ ꯍꯦꯟꯔꯤꯈꯣꯏꯁꯨ ꯃꯊꯥ ꯁꯥꯕꯗ ꯂꯣꯏꯔꯦ꯫ ꯇꯟꯖꯥꯗꯨꯗ ꯄꯨꯂꯤꯁꯁꯨ ꯌꯧꯔꯛꯂꯦ꯫ ꯄꯨꯂꯤꯁꯅ, "ꯅꯣꯏ ꯀꯅꯥꯝꯇ ꯈꯪꯍꯧꯗꯕ꯭ꯔꯥ?" ꯅ꯭ꯌꯨꯇꯟꯅ, "ꯍꯣꯏ ꯁꯥꯔ, ꯍꯧꯖꯤꯛ ꯋꯥꯏꯗ ꯏꯃꯥꯅ ꯊꯦꯡꯅꯕꯅꯦ꯫" ꯄꯨꯂꯤꯁꯅ, "ꯐꯔꯦ, ꯑꯗꯨꯏꯗꯤ ꯌꯨꯝꯁꯤꯒꯤꯅꯦ ꯑꯣꯜ ꯔꯥꯎꯟ ꯆꯦꯛ ꯇꯧꯕ ꯇꯥꯕꯅꯦ꯫" ꯃꯌꯥꯝꯗꯨ ꯄꯤꯛꯇ꯭ꯔꯨꯗ ꯌꯦꯡꯉꯛꯏ꯫ ꯄꯤꯛꯇ꯭ꯔꯨꯁꯨ ꯈꯨꯝꯃꯛꯏ, "ꯑꯣꯀꯦ, ꯑꯣꯀꯦ, ꯆꯦꯛ ꯇꯧꯔꯣ ꯌꯥꯅꯤ꯫" ꯄꯨꯂꯤꯁ ꯃꯌꯥꯝꯗꯨ ꯀꯥ ꯈꯨꯗꯤꯡꯒꯤ, ꯃꯐꯝ ꯈꯨꯗꯤꯡꯒꯤ ꯊꯤꯔꯦ, ꯀꯩꯝꯇ ꯐꯪꯕ ꯂꯩꯇꯦ꯫ ꯄꯨꯂꯤꯁ ꯑꯃꯅ, "ꯄꯣꯠꯁꯦ ꯀꯩꯅꯣ, ꯍꯧꯖꯤꯛ ꯋꯥꯏꯗ ꯃꯥꯡꯕ ꯑꯣꯏꯔꯗꯤ ꯂꯩꯅꯤꯌꯦ, ꯑꯁꯨꯛ ꯐꯖꯅ ꯆꯦꯛ ꯇꯧꯔꯤꯁꯦ?" ꯃꯨꯊꯤꯅ ꯂꯥꯎꯔꯛꯏ, "ꯑꯦ ꯑꯦ, ꯇꯨ, ꯁꯤꯗ ꯕꯦꯒ ꯑꯃ ꯂꯩꯔꯦ, ꯁꯤꯗ ꯌꯦꯡꯉꯣ꯫" ꯃꯌꯥꯝꯗꯨ ꯃꯨꯊꯤꯗ ꯂꯣꯏꯅ ꯌꯦꯡꯉꯛꯏ꯫ ꯑꯗꯨꯕꯨ ꯃꯨꯊꯤꯗꯤ ꯃꯑꯣꯡꯗꯨ ꯀꯩꯅꯣꯝ ꯇꯧꯏ꯫ ꯅꯣꯔꯃꯦꯜ ꯂꯩꯕ ꯃꯤ ꯑꯃꯒ ꯃꯔꯥꯜ ꯂꯩꯕ ꯃꯤ ꯑꯃꯒ ꯃꯥꯟꯅꯗꯦ ꯍꯥꯏꯗꯨꯅꯤ꯫ ꯄꯨꯂꯤꯁ ꯈꯔꯅ ꯆꯪꯁꯤꯜꯂꯒ ꯌꯦꯡꯉꯤ꯫ ꯁꯅꯥꯁꯤꯡꯗꯨ ꯂꯣꯏꯅ ꯌꯥꯎꯗꯅ ꯂꯩꯔꯝꯃꯤ꯫ ꯍꯦꯟꯔꯤ ꯆꯪꯁꯤꯜꯂꯒ ꯀꯩꯝꯇ ꯍꯥꯏꯗꯅ ꯄꯤꯛꯇ꯭ꯔꯨꯒꯤ ꯃꯃꯥꯏꯗ ꯈꯨꯄꯥꯛꯅ ꯊꯥꯖꯤꯜꯂꯤ꯫ "ꯑꯗꯨꯛ ꯆꯥꯎꯈꯠꯇꯕ! ꯍꯨꯏꯗ ꯗꯣꯂꯥꯏ ꯇꯣꯡꯍꯜꯂꯒ ꯑꯃꯥꯡꯕ ꯎꯕꯗ ꯆꯣꯡꯊꯩ ꯍꯥꯏꯗꯣ ꯅꯪ ꯇꯧꯔꯦ꯫ ꯍꯧꯗꯣꯡꯅ ꯃꯃꯤꯠ ꯀꯔꯥꯝꯕꯒꯤ꯫ ꯃꯥꯕꯨ ꯌꯣꯛꯄꯤꯔꯤꯕ ꯃꯄꯨ ꯍꯥꯠꯂꯒ ꯂꯩꯔꯤꯕ ꯃꯌꯥꯝꯗꯣ ꯆꯥꯕ ꯐꯪꯂꯅꯤ ꯈꯜꯂꯨꯕ, ꯃꯄꯨꯗꯨꯅ ꯂꯩꯇ꯭ꯔꯕꯗ ꯆꯥꯕ ꯐꯪꯗꯅ ꯁꯤꯈꯤ ꯍꯥꯏꯕꯗꯣ ꯅꯪ ꯈꯪꯗꯕ꯭ꯔꯥ?" ꯄꯤꯛꯇ꯭ꯔꯨ ꯃꯤꯠꯂꯨ ꯑꯅꯤꯗꯨ ꯄꯤꯔꯥꯡ ꯏꯍꯧꯔꯛꯏ꯫ ꯑꯗꯨꯒ ꯍꯥꯏꯔꯛꯏ, "ꯃꯥꯅꯤ, ꯑꯩꯗꯤ ꯍꯨꯏꯒꯤ ꯂꯝꯆꯠꯇꯨꯅꯦ, ꯍꯧꯗꯣꯡꯒꯤ ꯄꯨꯛꯆꯦꯜꯅꯦ꯫" ꯂꯩꯃꯈꯣꯏ ꯅꯤꯂꯝꯈꯣꯏꯗꯤ ꯑꯃꯨꯛꯇꯩꯕ ꯂꯣꯏꯔꯦ꯫ ꯄꯦꯟꯗꯕ ꯄꯨꯝꯅꯃꯛ ꯐꯨꯡꯒꯠꯇꯨꯅ ꯄꯤꯛꯇ꯭ꯔꯨꯒꯤ ꯃꯀꯣꯛꯇ ꯍꯩꯊꯔꯤ꯫ ꯄꯨꯂꯤꯁꯅ, "ꯃꯦꯝ, ꯋꯥꯔꯧꯕꯤꯕ ꯌꯥꯗꯦ, ꯄꯨꯂꯤꯁ ꯁ꯭ꯇꯦꯁꯟ ꯐꯥꯎꯗ ꯆꯠꯁꯦ꯫" ꯍꯦꯟꯔꯤ ꯁꯥꯎꯅ ꯍꯥꯏꯔꯛꯏ, "ꯑꯩ ꯍꯧꯖꯤꯛꯃꯛ ꯌꯨꯝꯁꯦ ꯊꯥꯗꯣꯛꯇꯨꯅ ꯆꯠꯈꯤꯅꯤꯌꯦ꯫ ꯅꯪꯅ ꯄꯥꯝꯖꯕ ꯁꯦꯜ, ꯁꯅꯥ, ꯂꯨꯄꯥ, ꯄ꯭ꯔꯣꯄꯔꯇꯤ ꯃꯌꯥꯝꯁꯦ ꯅꯪ ꯂꯧꯖꯧꯋꯣ꯫ ꯑꯩ ꯀꯩꯝꯇ ꯃꯥꯏꯟ ꯇꯧꯗꯦ꯫ ꯑꯗꯨꯕꯨ ꯅꯪꯅ ꯑꯩꯒꯤ ꯐꯝꯗ ꯁꯇꯤ ꯁꯥꯔꯒ, ꯑꯩꯗꯤ ꯀꯩꯝꯇ ꯀꯜꯂꯛꯇꯦ, ꯄꯨꯝꯅꯃꯛꯇꯒꯤ ꯑꯊꯣꯏꯕꯗꯤ ꯏꯄꯨꯔꯣꯏꯕꯅꯤ ꯍꯥꯏꯈꯤꯕꯗꯥꯏ? ꯄꯨꯝꯅꯃꯛ ꯃꯤꯅꯝꯕ꯫" ꯄꯤꯛꯇ꯭ꯔꯨꯒꯤ ꯊꯃꯣꯏꯗ ꯄ꯭ꯔꯖ ꯇꯥꯕꯒꯨꯝ ꯀꯥꯏꯈ꯭ꯔꯦ꯫ ꯌꯥꯝ ꯄꯦꯟꯗꯅ ꯍꯥꯏꯔꯛꯏ, "ꯑꯩ ꯅꯪꯅ ꯎꯔꯤꯕ ꯈꯜꯂꯤꯕ ꯅꯨꯄꯤꯗꯣ ꯑꯩ ꯅꯠꯇꯤꯌꯦ꯫" ꯕꯤꯖꯌꯥꯂꯛꯁꯃꯤ ꯀꯞꯄꯒ, "ꯅꯁꯛꯇꯨ ꯌꯦꯡꯅꯤꯡꯗꯤꯌꯦ, ꯃꯤꯑꯣꯠꯄꯤ, ꯇꯧꯁꯤꯟꯅꯒꯅꯣ꯫ ꯅꯪꯅ ꯅꯍꯥꯟꯃꯨꯛꯁꯨ ꯑꯩꯈꯣꯏꯕꯨ ꯍꯥꯠꯅꯕ ꯇꯧꯔꯝꯕ ꯅꯠꯇ꯭ꯔꯣ?" ꯄꯤꯛꯇ꯭ꯔꯨꯅ, "ꯅꯠꯇꯦ, ꯅꯠꯇꯦ, ꯅꯨꯃꯤꯠꯇꯣ ꯑꯩꯅ꯫" ꯄꯤꯛꯇ꯭ꯔꯨ ꯍꯧꯈꯤꯕꯁꯤꯡꯗꯨ ꯋꯥꯔꯤ ꯂꯤꯊꯣꯔꯛꯏ꯫ ꯅꯨꯃꯤꯠꯇꯨ ꯄꯤꯛꯇ꯭ꯔꯨ ꯃꯤ ꯂꯩꯕ꯭ꯔꯥ ꯍꯥꯏꯅ ꯀꯣꯏꯌꯦꯡ ꯌꯦꯡꯉꯤ꯫ ꯑꯗꯨꯕꯨ ꯃꯈꯥꯗ ꯂꯩꯃꯈꯣꯏ ꯂꯩꯔꯝꯕꯗꯨ ꯎꯕꯗ ꯇꯨꯃꯤꯟꯅ ꯃꯆꯤ ꯑꯃꯗ ꯂꯩ꯫ ꯇꯥꯂꯛꯇꯨꯗ ꯃꯨꯊꯤꯅ, "ꯍꯩ, ꯍꯧꯖꯤꯛ ꯃꯣꯏ ꯕꯦꯡꯛꯇ ꯆꯠꯇꯣꯏꯅꯤ꯫ ꯂꯥꯛ 10 ꯌꯥꯎꯈꯤꯕꯅꯤꯀꯣ꯫ ꯑꯗꯨꯒ ꯃꯈꯣꯏ ꯈꯨꯗꯤꯡꯃꯛ ꯇꯨꯝꯅ ꯍꯥꯠꯇꯣꯛꯑꯣ꯫" ꯄꯤꯛꯇ꯭ꯔꯨ ꯃꯃꯤꯠꯇꯨ ꯂꯥꯎꯊꯣꯔꯛꯏ꯫ ꯑꯗꯨꯒ ꯄꯨꯂꯤꯁꯇ ꯀꯣꯜ ꯇꯧꯏ꯫ ꯑꯗꯨꯒ ꯃꯐꯝ ꯑꯃꯗꯤ ꯋꯥꯔꯤ ꯄꯨꯝꯕ ꯂꯤꯔꯦ꯫ ꯕꯤꯗ꯭ꯌꯥꯂꯛꯁꯃꯤꯈꯣꯏ ꯂꯩꯃꯈꯣꯏꯁꯨ ꯆꯠꯈ꯭ꯔꯦ꯫ ꯄꯤꯛꯇ꯭ꯔꯨꯁꯨ ꯃꯥꯒꯤ ꯆꯥꯅꯕ ꯂꯧꯔꯒ ꯃꯥꯒꯤ ꯀꯥꯗ ꯆꯪꯉꯛꯏ꯫ ꯁꯣꯝꯗꯅ ꯂꯝꯕꯤꯗ ꯊꯠꯂꯒ ꯅꯨꯄꯥ ꯈꯔꯅ ꯃꯈꯣꯏꯕꯨ ꯀꯤꯗꯅꯦꯞ ꯇꯧꯏ꯫ ꯅꯨꯄꯥ ꯃꯃꯤꯠ ꯃꯅꯥꯀꯗꯨ ꯏꯆꯨꯝ ꯆꯨꯝꯗꯅ, "ꯕꯥꯂꯣꯍꯦ, ꯄꯣꯠꯇꯤ ꯁꯤꯗ ꯂꯩꯔꯦ꯫ ꯑꯣꯏ, ꯃꯈꯣꯏ ꯃꯅꯨꯡꯗ ꯆꯤꯡꯁꯤꯜꯂꯛꯑꯣ꯫" ꯕꯤꯗ꯭ꯌꯥꯂꯛꯁꯃꯤꯅ, "ꯑꯁꯨꯛ ꯆꯥꯎꯈꯠꯂꯕ ꯃꯇꯝꯁꯤꯗ ꯃꯤꯒꯤ ꯋꯥꯈꯜ ꯆꯦꯟꯕ ꯉꯝꯗꯕ ꯅꯣꯏꯕꯨ ꯀꯅꯥꯅꯣ?" ꯅꯨꯄꯥꯗꯨꯅ, "ꯃꯁꯤ ꯍꯥꯟꯅ ꯅꯩꯒꯦ, ꯌꯥꯝ ꯉꯥꯡꯉꯤ ꯃꯁꯤ꯫" ꯅꯤꯂꯝꯅ, "ꯀꯩꯅꯣ ꯇꯧꯔꯤ ꯃꯌꯥꯝꯁꯤꯕꯣ? ꯊꯥꯗꯣꯛꯑꯣ!" ꯅꯨꯄꯥꯁꯤꯡꯗꯨꯅ ꯃꯈꯣꯏꯕꯨ ꯁꯔꯥꯛ ꯇꯝꯅꯕ ꯀꯟꯅ ꯍꯣꯠꯅꯔꯤ꯫ ꯀꯔꯣꯝꯗꯩꯅꯣ ꯈꯪꯍꯧꯗꯦ, ꯄꯨꯂꯤꯁ ꯉꯥꯛꯇ ꯀꯣꯏꯁꯤꯜꯂꯛꯏ꯫ ꯑꯗꯨꯒ ꯅꯨꯄꯥꯁꯤꯡꯗꯨ ꯂꯣꯏꯅ ꯐꯥꯈ꯭ꯔꯦ꯫ ꯕꯤꯗ꯭ꯌꯥꯂꯛꯁꯃꯤꯅ ꯑꯇꯣꯞꯄ ꯄꯨꯂꯤꯁ ꯈꯔꯗ ꯔꯤꯄꯣꯔꯠ ꯇꯧꯏ꯫ ꯑꯗꯨꯒ ꯐꯠꯇꯕ ꯃꯌꯥꯝꯗꯨ ꯋꯥꯍꯪ ꯄꯥꯎꯍꯪ ꯇꯧꯏ꯫ ꯃꯨꯊꯤꯒꯤ ꯃꯤꯁꯤꯡꯗꯨꯅ ꯄꯤꯛꯇ꯭ꯔꯨꯅ ꯊꯥꯔꯛꯄ ꯃꯤꯅꯤ ꯍꯥꯏꯅ ꯍꯥꯏꯖꯤꯜꯂꯤ꯫ ꯁꯤꯗ ꯅꯠꯇꯅ ꯀꯟꯕ ꯂꯥꯛꯏꯕ ꯄꯨꯂꯤꯁꯁꯤꯡꯗꯨ ꯄꯤꯛꯇ꯭ꯔꯨꯅ ꯊꯥꯔꯛꯄꯅꯤ ꯍꯥꯏꯔꯛꯏ꯫ ꯃꯁꯤꯗꯒꯤ ꯃꯌꯥꯝꯅ ꯄꯤꯛꯇ꯭ꯔꯨꯅ ꯇꯧꯔꯤꯅꯤ ꯍꯥꯏꯅ ꯍꯥꯏꯖꯤꯜꯂꯤ꯫ ꯄꯤꯛꯇ꯭ꯔꯨ ꯋꯥꯔꯤꯗꯨ ꯂꯤꯅ ꯂꯤꯅ ꯀꯞꯄꯒ, "ꯑꯩꯅ ꯃꯨꯊꯤꯅ ꯇꯧꯔꯤ ꯃꯌꯥꯝꯁꯦ ꯅꯣꯏ ꯅꯆꯥꯅ ꯅꯈꯣꯡꯅ ꯅꯃꯤꯠꯅ ꯎꯔꯁꯅꯨ ꯍꯥꯏꯅ ꯇꯧꯕꯅꯦ꯫ ꯉꯁꯤ ꯐꯥꯎꯕ ꯃꯥꯕꯨ ꯌꯨꯝꯁꯤꯗ ꯊꯝꯗꯨꯅ ꯂꯥꯛꯄꯅꯦ꯫" ꯂꯩꯃ ꯉꯥꯡꯉꯤꯗꯨ ꯇꯥꯗꯦ꯫ "ꯃꯤꯑꯣꯠꯄꯤ, ꯅꯪꯅ ꯌꯨꯝꯁꯤꯒꯤ ꯄ꯭ꯔꯣꯄꯔꯇꯤ ꯄꯨꯝꯕ ꯈꯣꯞꯆꯤꯜꯂꯕ ꯇꯨꯡꯗ ꯃꯤꯒꯤ ꯄꯥꯔꯤ ꯄꯨꯔꯤꯗꯒꯤ ꯊꯝꯂꯛꯄ ꯂꯥꯏꯒꯤ ꯁꯅꯥ ꯂꯤꯛ ꯀꯩꯒꯤ ꯂꯧꯊꯣꯛꯏꯅꯣ?" ꯄꯤꯛꯇ꯭ꯔꯨ ꯃꯥꯒꯤ ꯕꯣꯗꯤꯒꯥꯔꯗꯁꯤꯡꯗꯨ ꯀꯧꯏ꯫ ꯑꯗꯨꯒ ꯉꯁꯥꯏ ꯃꯨꯊꯤꯅ ꯇꯧꯈꯤꯕ ꯃꯌꯥꯝꯗꯨ ꯚꯤꯗꯤꯑꯣ ꯊꯥꯔꯛꯏ꯫ ꯃꯌꯥꯝꯗꯨ ꯉꯛꯄꯗ ꯂꯣꯏꯔꯦ꯫ ꯅ꯭ꯌꯨꯇꯟ ꯆꯪꯁꯤꯜꯂꯒ ꯃꯨꯊꯤꯒꯤ ꯃꯈꯨꯠꯇꯨ ꯇꯥꯞ ꯄꯥꯏꯔꯒ ꯂꯩꯊꯦꯛꯑꯒ ꯊꯨꯗꯦꯛꯏ꯫ "ꯃꯤꯅꯥꯏ ꯃꯆꯥ, ꯅꯪꯅ ꯌꯨꯝꯁꯦ ꯇꯨꯝꯅꯕ ꯃꯥꯡꯅꯕ ꯀꯟꯅ ꯍꯣꯠꯅꯔꯤ꯫ ꯃꯇꯝ ꯀꯨꯏꯔꯕꯅꯦ ꯑꯩꯅ ꯅꯪꯕꯨ ꯉꯥꯏꯔꯛꯄ꯫" ꯅ꯭ꯌꯨꯇꯟ ꯄꯦꯟꯗꯕ ꯃꯌꯥꯝꯗꯨ ꯃꯨꯊꯤꯗ ꯇꯥꯏꯅꯔꯛꯏ꯫ ꯃꯃꯥꯏ ꯃꯃꯤꯠ ꯈꯪꯗꯅ ꯊꯥꯖꯤꯜꯂꯤ꯫ ꯃꯇꯤꯟꯁꯨ ꯁꯤꯠꯆꯤꯜꯂꯤ꯫ ꯄꯨꯂꯤꯁꯁꯤꯡꯗꯨꯅ ꯈꯥꯝꯃꯤ꯫ "ꯅ꯭ꯌꯨꯇꯟ, ꯑꯗꯨꯃꯥꯏꯅ ꯇꯧꯒꯅꯣ꯫ ꯃꯥꯒꯤ ꯃꯔꯥꯜꯒꯤ ꯆꯩꯔꯥꯛ ꯁꯣꯏꯗꯅ ꯄꯤꯅꯤꯌꯦ꯫" ꯄꯤꯛꯇ꯭ꯔꯨ ꯑꯉꯥꯡ ꯃꯆꯥꯗꯧꯅ ꯍꯥꯏꯔꯛꯏ꯫ "ꯅꯍꯥꯟꯁꯨ ꯃꯥꯅ ꯏꯆꯦꯈꯣꯏꯒꯤ ꯀꯥꯗ ꯀꯦꯃꯦꯔꯥ ꯊꯝꯃꯒ ꯂꯣꯠꯅ ꯌꯦꯡꯉꯤꯅꯦ꯫ ꯑꯗꯨꯁꯨ ꯏꯆꯦ ꯅꯤꯂꯝꯒ ꯃꯣꯏ ꯑꯅꯤ ꯇꯧꯔꯒ ꯅꯝꯗꯅ ꯑꯩꯕꯨ ꯑꯔꯥꯟꯕ ꯇꯥꯍꯜꯂꯦ꯫" ꯋꯥꯍꯩꯗꯨ ꯇꯥꯕꯗ ꯖꯦꯝꯁ ꯉꯁꯤꯗꯤ ꯃꯩ ꯍꯧꯈꯩ ꯁꯥꯎꯔꯦ꯫ ꯅꯤꯂꯝꯕꯨ ꯐꯨꯕ ꯍꯧꯔꯛꯏ꯫ "ꯅꯪꯕꯨ ꯑꯁꯨꯛ ꯅꯨꯡꯁꯤꯅ ꯅꯪꯅ ꯍꯥꯏꯕꯇ ꯌꯥꯗꯨꯅ ꯂꯥꯛꯄꯅꯦ꯫ ꯑꯗꯨꯒ ꯅꯪꯅ ꯌꯨꯝꯁꯦ ꯂꯩꯈꯥ ꯇꯥꯅꯕ ꯁꯤꯜꯂꯦꯗꯅ!" ꯅꯤꯂꯝ ꯃꯈꯨꯠ ꯑꯅꯤꯗꯨ ꯂꯣꯟꯅꯔꯒ ꯃꯄꯨꯔꯣꯏꯕꯗ ꯍꯥꯏꯖꯩ, "ꯇꯥꯃꯣ, ꯑꯩ ꯂꯥꯜꯂꯦ꯫ ꯑꯩꯕꯨ ꯑꯃꯨꯛꯇ ꯉꯥꯛꯄꯤꯌꯣ꯫" ꯖꯦꯝꯁꯁꯨ ꯁꯥꯎꯕꯅ ꯃꯩ ꯍꯧꯔꯦ꯫ ꯃꯥꯅ ꯄꯪꯉꯨꯕꯗꯒꯤ ꯊꯣꯛꯈꯤꯕ ꯉꯥꯛꯇꯅꯤ ꯈꯜꯂꯦ꯫ ꯃꯌꯥꯝ ꯆꯪꯗꯅ ꯈꯥꯝꯗꯣꯛꯅꯩ꯫ ꯄꯤꯛꯇ꯭ꯔꯨ ꯆꯦ ꯈꯔ ꯄꯨꯊꯣꯔꯛꯑꯒ ꯍꯦꯟꯔꯤꯗ ꯄꯤ꯫ "ꯗꯥ, ꯁꯦ, ꯅꯪꯒꯤ ꯑꯁꯦꯡꯕ ꯂꯟ, ꯄ꯭ꯔꯣꯄꯔꯇꯤ ꯃꯌꯥꯝꯗꯨꯅꯦ꯫ ꯑꯩꯒꯤ ꯏꯐꯝꯗ ꯃꯁꯤꯒꯤ ꯀꯥꯟꯅꯕ ꯀꯩꯝꯇ ꯂꯩꯇꯤꯌꯦ꯫ ꯑꯩꯅ ꯏꯃꯨꯡꯁꯤꯒꯤ ꯃꯤ ꯃꯌꯥꯝꯁꯤꯕꯨ ꯆꯨꯝꯊꯣꯛꯅꯕ ꯍꯣꯠꯅꯈꯤꯕꯅꯦ꯫ ꯑꯩ ꯅꯪꯅ ꯈꯜꯂꯤꯕ ꯅꯨꯄꯤꯗꯣ ꯅꯠꯇꯤꯌꯦ꯫" ꯍꯦꯟꯔꯤ ꯃꯥꯅ ꯈꯜꯂꯨꯕ ꯃꯌꯥꯝꯗꯨꯒ ꯄꯨꯔꯥ ꯇꯥꯏꯑꯣꯟꯅꯔꯝꯕꯗꯨ ꯎꯕꯗ ꯅꯨꯡꯉꯥꯏꯇꯕ ꯐꯥꯎꯔꯛꯏ꯫ ꯋꯥꯗꯤ ꯍꯥꯏꯕ ꯊꯣꯛꯇ꯭ꯔꯦ꯫ ꯄꯤꯛꯇ꯭ꯔꯨ ꯑꯃꯨꯛꯁꯨ, "ꯑꯩꯁꯨ ꯈꯪꯉꯦ, ꯅꯪꯅ ꯑꯩꯕꯨ ꯅꯨꯡꯁꯤꯗꯦ, ꯅꯨꯡꯁꯤꯕ ꯁꯥꯕꯅꯤ ꯍꯥꯏꯕ꯫ ꯑꯩ ꯌꯥꯝ ꯊꯨꯅ ꯗꯥꯏꯚꯣꯔꯁ ꯇꯧꯅꯕ ꯇꯧꯁꯦ꯫" ꯍꯦꯟꯔꯤ ꯍꯧꯖꯤꯛꯇ ꯇꯞꯅ, "ꯀꯩꯒꯤꯅꯣ? ꯅꯪ ꯑꯩꯕꯨ ꯅꯨꯡꯁꯤꯗ꯭ꯔꯕꯣ?" ꯄꯤꯛꯇ꯭ꯔꯨ ꯃꯄꯤ ꯏꯔꯥ ꯆꯦꯟꯅ ꯅꯣꯛꯐꯦꯠ ꯇꯧꯔꯒ, "ꯑꯩꯒꯤ ꯏꯐꯝꯗ ꯅꯨꯡꯁꯤꯕ ꯍꯥꯏꯗꯣ ꯐꯠꯇꯕ ꯀꯌꯥꯅ ꯃꯨꯟꯗꯨꯅ ꯄꯨꯕꯤꯈ꯭ꯔꯦ꯫ ꯅꯪꯅ ꯑꯩꯕꯨ ꯅꯨꯡꯁꯤꯗꯕꯇ ꯅꯠꯇꯅ ꯍꯩꯅꯗꯕ, ꯍꯪꯒꯣꯏꯕ, ꯇꯨꯀꯠꯆꯕ ꯃꯌꯥꯝꯁꯤꯅ ꯂꯥꯡꯒꯣꯏ ꯆꯟꯅ ꯏꯁꯥꯗ ꯊꯨꯡꯈ꯭ꯔꯦ꯫" ꯍꯦꯟꯔꯤꯅ, ꯑꯩꯅ ꯃꯇꯝ ꯑꯃꯗ ꯋꯥꯁꯛꯈꯤ, ꯑꯗꯨꯒꯤ ꯅꯪꯕꯨ ꯑꯩꯅ꯫" ꯋꯥꯗꯨ ꯍꯥꯏꯕ ꯂꯣꯏꯕ ꯅꯪꯗꯦ꯫ ꯄꯤꯛꯇ꯭ꯔꯨ ꯌꯥꯝ ꯄꯦꯟꯗꯅ, "ꯅꯪꯅ ꯑꯩꯒꯤ ꯏꯐꯝꯗ ꯋꯥꯍꯩ ꯑꯃꯈꯛ ꯍꯥꯏꯔꯝꯕꯗ ꯑꯩꯅ ꯅꯪꯕꯨ ꯑꯁꯤ ꯌꯧꯅ ꯋꯥꯔꯧꯔꯝꯃꯣꯏ꯫ ꯉꯁꯤ ꯑꯣꯏꯔꯤꯕ ꯃꯌꯥꯝꯁꯤꯁꯨ ꯑꯃꯠꯇ ꯊꯣꯛꯂꯝꯗꯕ ꯌꯥꯏꯌꯦ꯫ ꯑꯗꯨꯒ ꯅꯪꯒꯤ ꯋꯥꯁꯛꯀꯤ ꯃꯇꯝ ꯁꯨꯔꯦ꯫ ꯉꯁꯤꯅ ꯀꯔꯤꯒꯤ?" ꯍꯦꯟꯔꯤ ꯈꯣꯟ ꯀꯜꯂꯞ, "ꯋꯥꯁꯛꯇꯤ ꯋꯥꯁꯛ ꯁꯨꯔꯁꯨ ꯅꯪꯗꯤ ꯂꯝꯆꯠ ꯅꯥꯏꯗꯕꯤ ꯀꯔꯤꯒꯤ ꯑꯣꯏꯔꯝꯃꯦ?" ꯄꯤꯛꯇ꯭ꯔꯨ ꯑꯣꯝꯗꯨꯅ ꯆꯥꯛꯂꯝꯕ ꯃꯩꯆꯥꯛꯇꯨ ꯃꯩꯒꯤ ꯆꯤꯡ ꯄꯣꯛꯈꯥꯏꯕꯒꯨꯝ ꯍꯩꯊꯔꯛꯏ꯫ "ꯃꯁꯤꯒꯤ ꯐꯤꯕꯝꯁꯦ ꯇꯥꯅꯕ ꯅꯪꯅ ꯑꯣꯏꯍꯟꯕꯅꯦ꯫ ꯑꯩ ꯀꯅꯥꯅꯣ ꯍꯥꯏꯕ ꯅꯪ ꯃꯁꯛ ꯈꯪꯗ꯭ꯔꯦ꯫" ꯍꯦꯟꯔꯤ ꯃꯌꯥ ꯆꯤꯛꯂꯒ, "ꯑꯩ ꯈꯪꯉꯦ ꯅꯪ ꯀꯅꯥꯅꯣ ꯍꯥꯏꯕ꯫ ꯅꯪꯅ ꯑꯇꯩꯗ ꯐꯅ ꯐꯔꯁꯨ ꯀꯩꯒꯤ ꯂꯝꯆꯠ ꯅꯥꯏꯗꯕꯤ ꯑꯣꯏꯔꯝꯃꯦ?" ꯀꯔꯣꯝꯗꯩꯅꯣ ꯈꯪꯍꯧꯗꯦ꯫ ꯄꯤꯛꯇ꯭ꯔꯨ ꯃꯥꯒꯤ ꯃꯕꯨꯛꯇ ꯍꯥꯞꯂꯝꯕ ꯐꯤꯗꯨ ꯂꯧꯊꯣꯛꯂꯒ ꯍꯦꯟꯔꯤꯒꯤ ꯃꯃꯥꯏꯗ ꯂꯥꯛꯇꯅ ꯂꯪꯁꯤꯜꯂꯤ꯫ "ꯑꯗꯣ ꯑꯩꯅ ꯑꯣꯛꯇꯕꯤ ꯑꯣꯏꯕꯒꯤ ꯈꯨꯗꯝꯅꯦ꯫ ꯅꯪ ꯑꯩꯁꯦ ꯀꯅꯥꯅꯣ ꯍꯥꯏꯕ ꯈꯪꯗꯕ꯭ꯔꯣ?" ꯄꯤꯛꯇ꯭ꯔꯨ ꯊꯃꯣꯏ ꯁꯣꯛꯅ ꯄꯦꯟꯗꯅ ꯍꯥꯏꯔꯛꯏ꯫ "ꯅꯪꯒꯤ ꯅꯄꯥꯝ ꯆꯦꯜꯂꯕ ꯅꯆꯤꯟꯗꯨꯅ ꯑꯩꯕꯨ ꯑꯃꯨꯛꯀꯁꯨ ꯍꯥꯏꯈꯨꯋꯣ, ꯑꯣꯛꯇꯕꯤ, ꯂꯝꯆꯠ ꯅꯥꯏꯗꯕꯤ꯫" ꯍꯦꯟꯔꯤ ꯉꯛꯄꯅ ꯈꯝ ꯊꯦꯡꯉꯦ꯫ ꯁꯣꯔ ꯐꯥꯎ ꯍꯣꯟꯕ ꯉꯝꯗ꯭ꯔꯦ ꯄꯤꯛꯇ꯭ꯔꯨꯒꯤ ꯑꯁꯦꯡꯕ ꯃꯁꯛ ꯈꯪꯉꯛꯄ ꯃꯤꯀꯨꯞꯁꯤꯗ꯫ ꯍꯦꯟꯔꯤ ꯈꯣꯟꯖꯦꯜ ꯅꯤꯛꯅ, "ꯑꯉꯥꯡ!" ꯄꯤꯛꯇ꯭ꯔꯨꯅ, "ꯄꯥꯞ ꯆꯦꯜꯂꯕ ꯅꯆꯤꯟꯗꯨꯅ ꯑꯩꯕꯨ ꯑꯃꯨꯛ ꯍꯟꯅ ꯀꯧꯔꯛꯀꯅꯨ꯫ ꯑꯩ ꯍꯧꯖꯤꯛꯇꯤ ꯅꯪ ꯀꯅꯥꯅꯣ ꯍꯥꯏꯕ ꯈꯪꯗ꯭ꯔꯦ꯫" ꯄꯤꯛꯇ꯭ꯔꯨ ꯆꯦ ꯑꯃ ꯄꯨꯊꯣꯔꯛꯏ, ꯑꯗꯨꯒ ꯄꯤꯔꯛꯏ꯫ "ꯁꯦ, ꯅꯪꯅ ꯌꯥꯝ ꯄꯥꯝꯖꯕ ꯗꯥꯏꯚꯣꯔꯁ ꯄꯦꯄꯔꯗꯨꯅꯦ꯫ ꯑꯩꯅꯁꯨ ꯍꯥꯟꯅ ꯁꯥꯏꯟ ꯇꯧꯕꯤꯔꯕꯅꯦ꯫" ꯍꯦꯟꯔꯤꯒꯤ ꯃꯃꯥꯏꯗ ꯄꯤꯛꯇ꯭ꯔꯨꯅ ꯆꯦꯗꯨ ꯂꯪꯁꯤꯜꯂꯤ꯫ ꯄꯤꯛꯇ꯭ꯔꯨ ꯄꯦꯟꯗꯕ, ꯅꯨꯡꯉꯥꯏꯇꯕ, ꯑꯆꯥꯛꯄ ꯃꯌꯥꯝꯗꯨ ꯑꯣꯝꯁꯤꯜꯂꯒ ꯍꯥꯏꯔꯛꯏ, "ꯅꯈꯣꯏꯅ ꯄꯥꯝꯃꯤꯁꯦ ꯑꯩꯅ ꯌꯨꯝꯁꯤꯗꯒꯤ ꯆꯠꯈꯤꯕ, ꯁꯤꯈꯤꯕꯗꯨ ꯅꯠꯇ꯭ꯔꯣ ꯅꯈꯣꯏꯅ ꯀꯂꯛ ꯄꯦꯟꯗꯣꯏꯁꯦ?" ꯍꯦꯟꯔꯤ ꯉꯥꯏꯍꯥꯛꯇꯪꯗꯨꯗ ꯒ꯭ꯌꯥꯟ ꯃꯥꯡꯈ꯭ꯔꯦ꯫ ꯂꯩꯃꯥꯏꯗ ꯐꯝꯃꯒ ꯆꯥꯛꯄ ꯍꯦꯟꯃꯟꯗꯅ ꯁꯣꯜꯂꯛꯏ꯫ "ꯀꯩꯅꯣ ꯑꯩꯅ ꯇꯧꯔꯤ ꯃꯌꯥꯝꯁꯤꯕꯣ? ꯏꯁꯥꯅ ꯏꯁꯥꯒꯤ ꯈꯣꯡꯗ ꯊꯥꯡ ꯌꯥꯟꯁꯤꯟꯖꯔꯦ꯫" ꯄꯤꯛꯇ꯭ꯔꯨ ꯃꯌꯥꯝꯗ ꯑꯣꯟꯁꯤꯜꯂꯒ ꯃꯈꯨꯠ ꯑꯅꯤꯗꯨ ꯂꯣꯟꯅꯔꯒ, "ꯃꯌꯥꯝ ꯄꯨꯝꯅꯃꯛꯀꯤ ꯃꯐꯝꯗ ꯑꯩꯅ ꯇꯧꯈꯤꯕ ꯃꯌꯥꯝꯗꯣ ꯉꯥꯛꯄꯤꯌꯣ꯫ ꯑꯩ ꯃꯌꯥꯝꯒꯤ ꯈꯣꯡ ꯄꯥꯏꯔꯒ ꯍꯥꯏꯖꯒꯦ꯫" ꯑꯁꯤ ꯍꯥꯏꯔꯒ ꯃꯈꯥꯗ ꯈꯨꯔꯨ ꯈꯨꯗ ꯀꯨꯜꯂꯒ ꯂꯩꯔꯦ꯫ ꯂꯩꯃ ꯍꯧꯖꯤꯛꯇ ꯅꯤꯡꯉꯝꯗꯅ ꯅꯨꯡꯉꯥꯏꯇꯅ, "ꯏꯃꯧ ꯏꯕꯦꯝꯃ, ꯏꯃꯥꯈꯣꯏ ꯅꯪꯕꯨ ꯀꯅꯥꯅꯣ ꯍꯥꯏꯕ ꯃꯁꯛ ꯈꯪꯉꯨꯗ꯭ꯔꯦ꯫" ꯅꯤꯂꯝꯅ ꯑꯃꯨꯛ ꯍꯥꯏꯔꯛꯏ, "ꯏꯅꯥꯎ, ꯑꯩꯁꯨ ꯌꯥꯝ ꯂꯥꯟꯈ꯭ꯔꯦ꯫ ꯑꯩꯅ ꯄꯪꯉꯨꯕꯗꯒꯤ ꯄꯨꯝꯅꯃꯛ ꯊꯣꯛꯈ꯭ꯔꯦ꯫ ꯑꯩꯒꯤ ꯉꯥꯛꯄꯤꯐꯝ ꯊꯣꯛꯇ꯭ꯔꯕ ꯏꯔꯥꯜꯁꯦ ꯑꯃꯨꯛꯇ ꯉꯥꯛꯄꯤꯌꯣ꯫" ꯂꯤꯟꯅ ꯃꯀꯣꯟ ꯆꯪꯂꯝꯗꯥꯏꯗ ꯆꯨꯝꯊꯣꯔꯛꯏ ꯍꯥꯏꯕꯗꯨꯅꯤ꯫ ꯃꯌꯥꯝꯗꯨ ꯄꯤꯛꯇ꯭ꯔꯨꯒꯤ ꯆꯝꯖꯔꯕ ꯏꯃꯨꯡꯁꯤꯕꯨ ꯑꯁꯨꯛꯀꯤ ꯃꯇꯤꯛ ꯅꯨꯡꯁꯤꯔꯝꯕ ꯃꯌꯥꯝꯗꯨ ꯎꯕꯗ ꯃꯈꯣꯏꯕꯨ ꯉꯥꯛꯄꯤꯅꯕ ꯍꯥꯏꯖꯔꯝꯃꯤ꯫ ꯄꯤꯛꯇ꯭ꯔꯨ ꯄꯤꯔꯥꯡꯂꯛꯇ ꯃꯣꯃꯣꯟ ꯅꯣꯛꯆꯔꯛꯏ꯫ ꯑꯗꯨꯒ ꯊꯃꯣꯏ ꯄꯦꯟꯅ ꯍꯥꯏꯔꯛꯏ, "ꯑꯩ ꯄꯦꯜꯂꯦ꯫ ꯉꯁꯤꯗꯤ ꯑꯩ ꯁꯤꯔꯁꯨ ꯌꯥꯔꯦ꯫ ꯑꯁꯨꯛ ꯀꯨꯏꯕ ꯃꯇꯝꯁꯦ ꯉꯁꯤꯒꯤ ꯃꯤꯀꯨꯞꯁꯤ ꯉꯥꯏꯗꯨꯅ ꯂꯥꯛꯄꯅꯦ꯫" ꯍꯦꯟꯔꯤ ꯍꯧꯒꯠꯂꯒ ꯄꯤꯛꯇ꯭ꯔꯨꯕꯨ ꯆꯤꯡꯈꯠꯄꯤ꯫ "ꯑꯉꯥꯡ, ꯗꯗꯥ ꯌꯥꯝ ꯂꯥꯜꯂꯦ꯫ ꯑꯩ ꯅꯪꯒꯤ ꯅꯐꯝꯗ ꯌꯥꯝ ꯂꯥꯜꯂꯦ꯫" ꯄꯤꯛꯇ꯭ꯔꯨ ꯍꯦꯟꯔꯤꯕꯨ ꯂꯥꯛꯇꯅ ꯏꯟꯊꯣꯔꯛꯏ꯫ ꯑꯗꯨꯒ ꯍꯥꯏꯔꯛꯏ, "ꯅꯪ ꯑꯩꯉꯣꯟꯗ ꯁꯣꯛꯂꯛꯀꯅꯣ!" ꯑꯁꯤ ꯍꯥꯏꯔꯒ ꯕꯤꯗ꯭ꯌꯥꯂꯛꯁꯃꯤꯗ ꯌꯦꯡꯉꯛꯏ꯫ ꯑꯗꯨꯕꯨ ꯕꯤꯗ꯭ꯌꯥꯂꯛꯁꯃꯤꯗꯤ ꯇꯨꯃꯤꯟꯅ ꯂꯩ꯫ ꯃꯌꯥꯝꯅ ꯂꯥꯜꯂꯦ ꯈꯣꯠꯂꯦ ꯍꯥꯏꯖꯔꯤꯕꯗꯨ ꯃꯥꯗꯤ ꯑꯃꯠꯇ ꯌꯥꯎꯗꯦ, ꯃꯪꯗꯅ ꯂꯩ꯫ ꯄꯤꯛꯇ꯭ꯔꯨ ꯕꯤꯗ꯭ꯌꯥꯂꯛꯁꯃꯤꯒꯤ ꯃꯅꯥꯛꯇ ꯆꯪꯁꯤꯜꯂꯛꯏ꯫ ꯃꯈꯣꯡꯗꯨ ꯄꯥꯏꯔꯒ ꯍꯥꯏꯔꯛꯏ, "ꯏꯅꯝꯃ, ꯑꯩꯅ ꯂꯥꯟꯈꯤꯕ ꯃꯌꯥꯝꯗꯣ ꯏꯅꯝꯃꯅ ꯑꯩꯕꯨ ꯑꯄꯪꯕ ꯅꯆꯟꯅꯤ ꯈꯜꯂꯒ ꯉꯥꯛꯄꯤꯌꯨ꯫ ꯑꯩ ꯉꯁꯤꯗꯤ ꯏꯅꯝꯃꯅ ꯄꯥꯝꯕꯗꯨꯃꯛ ꯇꯧꯒꯦ꯫" ꯑꯁꯤ ꯍꯥꯏꯔꯒ ꯉꯁꯥꯏ ꯃꯣꯏꯅ ꯍꯨ ꯍꯥꯞꯈꯤꯕ ꯀꯣꯐꯤꯗꯨ ꯄꯥꯏ, ꯑꯗꯨꯒ ꯍꯥꯏꯔꯛꯏ, "ꯃꯌꯥꯝꯅ ꯈꯧꯔꯥꯡꯅ ꯉꯥꯏꯔꯤꯁꯦ ꯑꯩꯒꯤ ꯑꯔꯣꯏꯕ ꯃꯤꯀꯨꯞꯇꯨ ꯅꯠꯇ꯭ꯔꯣ? ꯉꯁꯤꯗꯤ ꯃꯌꯥꯝ ꯄꯨꯝꯅꯃꯛꯀꯤ ꯊꯃꯣꯏꯕꯨ ꯄꯦꯜꯍꯜꯂꯒꯦ꯫" ꯄꯤꯛꯇ꯭ꯔꯨ ꯃꯌꯥꯝꯗꯨꯅ ꯆꯦꯟꯁꯤꯟꯕꯒ ꯅꯪꯍꯧꯗ꯭ꯔꯦ꯫ ꯀꯣꯐꯤꯗꯨ ꯊꯛꯆꯤꯜꯂꯤ꯫ ꯕꯤꯗ꯭ꯌꯥꯂꯛꯁꯃꯤ ꯄꯥꯈꯠꯅ, "ꯄꯤꯛꯇ꯭ꯔꯨ, ꯅꯥꯎ, ꯑꯁꯤ ꯑꯝꯇ ꯃꯨꯜꯂꯣ, ꯃꯥꯅ ꯊꯛꯏꯁꯦ ꯍꯨꯅꯦ!" ꯍꯦꯟꯔꯤ ꯄꯥꯈꯠꯅ ꯆꯦꯟꯁꯤꯜꯂꯛꯏ꯫ "ꯊꯣꯏ, ꯅꯪ ꯑꯗꯨꯃꯥꯏꯅ ꯇꯧꯒꯅꯣ!" ꯄꯤꯛꯇ꯭ꯔꯨ ꯑꯗ꯭ꯋꯥꯏꯗ ꯂꯩꯔꯝꯕ ꯊꯥꯡ ꯑꯃ ꯄꯥꯏꯔꯒ ꯎꯠꯂꯤ꯫ "ꯆꯪꯁꯤꯜꯂꯛꯀꯅꯣ ꯅꯣꯏ꯫ ꯅꯣꯏꯅ ꯍꯦꯛ ꯆꯪꯁꯤꯜꯂꯛꯄꯗ ꯑꯩ ꯊꯥꯡꯁꯤꯅ ꯊꯤꯜꯂꯒ ꯁꯤꯗꯣꯏꯅꯦ꯫" ꯃꯌꯥꯝꯗꯨ ꯄꯥꯈꯠꯅꯔꯦ꯫ ꯄꯤꯛꯇ꯭ꯔꯨꯒꯤ ꯃꯅꯥꯛꯇ ꯆꯪꯕꯁꯨ ꯉꯝꯗꯅ ꯇꯧꯔꯒ ꯂꯩꯔꯦ꯫ ꯅꯤꯂꯝꯈꯣꯏ ꯂꯩꯃꯈꯣꯏꯁꯨ ꯄꯥꯈꯠꯄꯅ ꯂꯣꯏꯔꯦ꯫ ꯊꯦꯝꯕꯤꯁꯨ, "ꯄꯤꯛꯇ꯭ꯔꯨ, ꯅꯪ ꯑꯗꯨꯃꯥꯏꯅ ꯇꯧꯒꯅꯨ꯫ ꯅꯪ ꯏꯆꯦꯈꯣꯏ ꯃꯌꯥꯝꯕꯨ ꯅꯨꯡꯁꯤꯗ꯭ꯔꯕꯣ?" ꯅ꯭ꯌꯨꯇꯟꯁꯨ ꯊꯦꯝꯃꯛꯏ꯫ "ꯏꯇꯩꯃ ꯃꯆꯥ, ꯅꯪ ꯑꯗꯨꯃꯥꯏꯅ ꯇꯧꯅꯨꯁꯦ꯫ ꯊꯥꯡꯗꯣ ꯊꯝꯃꯣ ꯑꯃꯨꯛꯇ꯫" ꯄꯤꯛꯇ꯭ꯔꯨ ꯃꯁꯥꯗꯨ ꯍꯥꯏꯕ ꯍꯧꯔꯛꯂꯦ꯫ ꯃꯃꯤꯠꯇꯨ ꯃꯝꯁꯤꯜꯂꯛꯏ꯫ ꯀꯅꯥꯝꯇꯅ ꯍꯥꯏꯕ ꯑꯝꯇ ꯇꯥꯗꯦ꯫ ꯍꯦꯟꯔꯤꯁꯨ ꯐꯠ ꯆꯣꯡꯁꯤꯜꯂꯤ꯫ ꯃꯗꯨ ꯎꯕꯗ ꯊꯥꯡꯗꯨꯅ ꯄꯤꯛꯇ꯭ꯔꯨ ꯃꯇꯣꯝꯇ ꯂꯦꯟꯊꯠꯆꯩ꯫ ꯍꯦꯟꯔꯤ ꯊꯥꯡꯗꯨ ꯃꯨꯜꯂꯒ ꯂꯥꯛꯇꯅ ꯂꯪꯈ꯭ꯔꯦ꯫ ꯄꯤꯛꯇ꯭ꯔꯨꯁꯨ ꯍꯥꯏꯐꯦꯠ ꯃꯨꯛꯅꯔꯝꯃꯤ꯫ ꯑꯗꯨꯕꯨ ꯄꯥꯡꯒꯜ ꯊꯣꯛꯇ꯭ꯔꯦ꯫ ꯂꯩꯃꯥꯏꯗ ꯍꯥꯏꯊꯈ꯭ꯔꯦ꯫ ꯍꯦꯟꯔꯤꯅꯁꯨ ꯉꯥꯛꯄ ꯉꯝꯍꯧꯗ꯭ꯔꯦ꯫ ꯃꯀꯣꯛꯇꯨ ꯌꯩꯁꯤꯟꯈꯤꯕꯗ ꯏ ꯉꯥꯛꯇ ꯉꯥꯏꯔꯦ꯫ ꯈꯨꯗꯛꯇ ꯄꯤꯛꯇ꯭ꯔꯨꯕꯨ ꯍꯣꯁꯄꯤꯇꯥꯜꯗ ꯄꯨꯈꯠꯅꯔꯦ꯫ ꯍꯣꯁꯄꯤꯇꯥꯜ ꯌꯧꯕꯒ ꯏꯃꯔꯖꯦꯟꯁꯤ ꯔꯨꯝꯗ ꯄꯨꯁꯤꯟꯈ꯭ꯔꯦ꯫ ꯗꯣꯛꯇꯔ ꯃꯌꯥꯝꯅ ꯀꯟꯅ ꯂꯥꯏꯀꯟꯅꯔꯤ꯫ ꯍꯦꯟꯔꯤ ꯑꯉꯥꯎꯕ ꯑꯃꯒꯨꯝ ꯂꯩꯔꯦ꯫ ꯃꯁꯥꯗꯨ ꯀꯉꯥꯎꯅꯅ ꯊꯃꯣꯏ ꯁꯣꯛꯅ ꯁꯣꯜꯂꯛꯏ꯫ "ꯀꯩꯅꯣ ꯑꯩꯅ ꯍꯧꯖꯤꯛ ꯇꯧꯗꯣꯏꯁꯤꯕꯣ? ꯑꯩ ꯍꯤꯡꯅꯤꯡꯗ꯭ꯔꯦ꯫ ꯑꯩ ꯇꯁꯦꯡꯅ ꯁꯤꯅꯤꯡꯉꯦ꯫" ꯕꯤꯗ꯭ꯌꯥꯂꯛꯁꯃꯤ ꯀꯞꯄꯒ, "ꯃꯁꯤ ꯄꯨꯝꯅꯃꯛꯁꯦ ꯑꯩꯅ ꯋꯥꯈꯜ ꯊꯦꯜꯂꯨꯕꯗꯒꯤ ꯊꯣꯛꯈꯤꯕ ꯉꯥꯛꯇꯅꯦ꯫" ꯍꯦꯟꯔꯤꯅ, "ꯅꯣꯏꯅ ꯑꯁꯨꯛ ꯐꯠꯇ꯭ꯔꯤꯁꯤ ꯀꯩꯒꯤꯅꯣ? ꯑꯩꯅ ꯎꯅ ꯎꯅ ꯈꯪꯅ ꯈꯪꯅ ꯃꯤꯇꯥꯡꯕ ꯑꯃꯒ ꯄꯥꯡꯈꯛ ꯑꯣꯏꯔꯨꯔꯦ꯫" ꯃꯌꯥꯝꯗꯨ ꯄꯤꯛꯇ꯭ꯔꯨꯒꯤ ꯅꯨꯡꯁꯤꯕꯒꯤ ꯃꯩꯆꯥꯛꯅ ꯈꯪꯐꯝ ꯈꯪꯗ꯭ꯔꯦ꯫ ꯂꯩꯃꯅ, "ꯑꯩ ꯏꯃꯧꯒꯤꯗꯃꯛ ꯏꯁꯣꯔꯒꯤ ꯃꯐꯝꯗ ꯙꯨꯞ ꯊꯥꯎꯃꯩ ꯀꯠꯂꯨꯒꯦ꯫" ꯕꯤꯖꯌꯂꯛꯁꯃꯤꯅ, "ꯏꯃꯥ, ꯑꯩꯁꯨ ꯂꯥꯛꯀꯦ꯫ ꯏꯆꯟꯅ ꯀꯌꯥꯗ ꯑꯩꯕꯨ ꯋꯥꯔꯧꯔꯝꯒꯗꯕ, ꯑꯩ ꯈꯪꯐꯝ ꯈꯪꯗꯤꯌꯦ꯫" ꯃꯌꯥꯝꯗꯣ ꯍꯧꯅꯔꯒ ꯂꯥꯏ ꯈꯨꯔꯨꯝꯗꯅ ꯂꯩꯅꯔꯤ꯫ ꯁꯣꯝꯗꯅ ꯌꯨꯝꯗ ꯊꯦꯝꯕꯤ ꯑꯁꯦꯡꯕ ꯃꯐꯤ ꯃꯔꯣꯜ ꯁꯦꯠꯇꯨꯅ ꯏꯁꯣꯔꯒꯤ ꯃꯐꯝꯗ ꯏꯔꯥꯠ ꯊꯧꯅꯤꯖꯔꯤ꯫ ꯊꯦꯝꯕꯤ ꯃꯊ꯭ꯋꯥꯏ ꯋꯥꯕꯗ ꯂꯣꯏꯔꯦ꯫ ꯃꯌꯨꯝꯗꯁꯨ ꯄꯥꯎ ꯄꯤꯗ꯭ꯔꯦ, ꯄꯥꯈꯠꯂꯅꯤ ꯈꯟꯅ꯫ ꯍꯣꯁꯄꯤꯇꯥꯜꯗꯗꯤ ꯃꯌꯥꯝꯗꯨ ꯄꯥꯈꯠꯅꯔꯤ꯫ ꯁꯣꯝꯗ ꯄꯤꯛꯇ꯭ꯔꯨꯗꯨ ꯍꯨ ꯇꯦꯡꯊꯣꯛꯅꯕ ꯀꯟꯅ ꯍꯣꯠꯅꯩ꯫ ꯉꯥꯏꯍꯥꯛꯇꯪ ꯂꯩꯔꯒ ꯗꯣꯛꯇꯔ ꯊꯣꯛꯂꯛꯏ꯫ ꯍꯦꯟꯔꯤ ꯇꯨꯃꯤꯟꯅ ꯑꯉꯥꯎꯕ ꯑꯃꯒꯨꯝ ꯃꯥꯅ ꯇꯧꯈꯤꯕ ꯃꯌꯥꯝꯗꯨ ꯂꯩꯄꯥꯛꯇ ꯐꯝꯗꯨꯅ ꯀꯟꯅ ꯀꯞꯄꯤ꯫ ꯃꯌꯥꯝꯅ ꯈꯥꯝꯃꯁꯨ ꯌꯥꯗꯦ꯫ ꯅ꯭ꯌꯨꯇꯟ ꯗꯣꯛꯇꯔꯒꯤ ꯃꯅꯥꯛꯇ ꯆꯪꯁꯤꯜꯂꯒ ꯍꯪꯉꯤ, "ꯗꯣꯛꯇꯔ, ꯀꯃꯥꯏ ꯇꯧꯔꯒꯦ?" ꯗꯣꯛꯇꯔ ꯃꯀꯣꯛꯇꯨ ꯅꯥꯜꯂꯒ ꯌꯥꯝ ꯅꯨꯡꯉꯥꯏꯇꯅ, "I'm sorry. ꯑꯩꯈꯣꯏ ꯃꯥꯕꯨ ꯀꯟꯅꯕ ꯐꯅ ꯀꯟꯅ ꯍꯣꯠꯅꯕꯅꯦ, ꯑꯗꯨꯕꯨ ꯅꯣꯏꯅ ꯄꯨꯈꯠꯂꯛꯏꯁꯦ ꯈꯔ ꯊꯦꯡꯃꯟꯈ꯭ꯔꯦ꯫" ꯗꯣꯛꯇꯔ ꯑꯃꯁꯨ ꯊꯣꯛꯂꯛꯏ꯫ "ꯃꯁꯥꯁꯦ ꯁꯥꯕꯨꯡ ꯁꯥꯕꯨꯡ ꯇꯧꯔꯤ꯫ ꯃꯤꯍꯨꯜꯒꯤ ꯃꯅꯤꯟꯗꯤ ꯈꯔ ꯂꯩꯔꯦ, ꯑꯗꯨꯕꯨ ꯀꯟꯕꯗꯤ ꯉꯝꯃꯔꯣꯏ꯫" ꯋꯥꯍꯩꯗꯨ ꯇꯥꯕꯗ ꯃꯌꯥꯝꯗꯨ ꯃꯐꯝ ꯃꯔꯥꯡ ꯈꯪꯗ꯭ꯔꯦ, ꯀꯟꯅ ꯀꯞꯄ ꯍꯧꯔꯛꯏ꯫ ꯑꯃꯠꯇ ꯂꯥꯛꯅ ꯐꯥꯅ ꯌꯥꯗ꯭ꯔꯦ꯫ ꯍꯦꯟꯔꯤ ꯆꯥꯛꯄ ꯍꯦꯟꯃꯟꯗꯅ ꯃꯈꯨꯠꯇꯨ ꯐꯛꯂꯥꯡꯗ ꯀꯟꯅ ꯊꯤꯟꯖꯤꯜꯂꯤ꯫ "ꯗꯗꯥꯒꯤ ꯊꯣꯏ, ꯅꯪ ꯗꯗꯥꯕꯨ ꯋꯥꯔꯧꯗꯨꯅ ꯆꯠꯂꯕꯣ? ꯅꯪꯒꯤ ꯅꯐꯝꯗ ꯑꯩꯅ ꯇꯧꯈꯤꯕ ꯐꯠꯇꯕ ꯃꯌꯥꯝꯗꯣ ꯉꯥꯛꯄꯤꯌꯣ ꯍꯥꯏꯕ ꯐꯥꯎ ꯉꯝꯈꯤꯗ꯭ꯔꯦ꯫ ꯑꯩꯕꯨ ꯀꯔꯤ ꯑꯣꯏꯔꯁꯤꯒꯦ?" ꯂꯩꯃ ꯅꯤꯡꯉꯝꯗꯅ ꯀꯞꯆꯔꯛꯏ꯫ "ꯏꯃꯥꯁꯦ ꯅꯍꯥꯟꯃꯨꯛꯀꯤ ꯃꯄꯣꯛꯇ ꯀꯔꯤ ꯄꯥꯞ ꯇꯧꯔꯨꯕꯒꯤ ꯑꯗꯨꯛ ꯐꯠꯇꯕꯤ ꯃꯃꯥ ꯑꯃ ꯍꯥꯏꯕꯗꯣ ꯑꯣꯏꯔꯤꯕꯅꯣ? ꯏꯃꯧꯒꯤ ꯊꯃꯣꯏꯅ ꯃꯃꯥ ꯑꯩꯈꯣꯏꯕꯨ ꯑꯗꯨꯛꯀꯤ ꯃꯇꯤꯛ ꯌꯦꯛꯇꯨꯅ ꯆꯠꯂꯕꯣ?" ꯃꯌꯥꯝꯗꯨ ꯑꯃꯨꯛ ꯇꯩꯕ ꯂꯣꯏꯔꯦ꯫ ꯍꯦꯟꯔꯤꯗꯤ ꯃꯈꯨꯠꯇꯨ ꯏ ꯉꯥꯛꯇ ꯉꯥꯏꯔꯕꯅꯤ꯫ ꯄꯤꯛꯇ꯭ꯔꯨꯒꯤ ꯃꯅꯥꯛꯇ ꯆꯦꯟꯁꯤꯜꯂꯤ꯫ ꯐꯤꯕꯝ ꯀꯥꯏꯔꯒ ꯃꯔꯥꯏꯕꯛꯇꯨ ꯏ ꯉꯥꯛꯇ ꯉꯥꯏꯔꯦ꯫ ꯃꯈꯨꯠꯇꯨꯁꯨ ꯊꯥꯡꯅ ꯂꯦꯟꯕꯒꯤ ꯏ ꯉꯥꯛꯇꯅꯤ꯫ ꯐꯅ ꯐꯤꯅ ꯌꯦꯠꯂꯁꯨ ꯌꯥꯗ꯭ꯔꯦ꯫ ꯍꯦꯟꯔꯤ ꯑꯉꯥꯎꯕꯒꯨꯝ, "ꯑꯉꯥꯡ, ꯗꯗꯥ ꯂꯥꯛꯑꯦꯁꯦ, ꯍꯧꯒꯠꯂꯣ꯫ ꯑꯩ ꯍꯤꯡꯅꯤꯡꯗ꯭ꯔꯦ꯫ ꯅꯪ ꯗꯗꯥꯕꯨ ꯉꯥꯛꯄꯤꯔꯔꯣꯏꯗ꯭ꯔꯣ? ꯅꯆꯤꯟꯗꯨꯅ ꯗꯗꯥꯕꯨ ꯉꯥꯛꯄꯤꯔꯦ ꯍꯥꯏꯔꯝꯃꯔꯣꯏꯗ꯭ꯔꯣ? ꯀꯩꯒꯤꯅꯣ ꯅꯪꯅ ꯇꯨꯃꯤꯟꯅ ꯂꯩꯔꯤꯕ? ꯑꯩꯁꯨ ꯅꯇꯨꯡ ꯏꯜꯂꯛꯀꯦ꯫ ꯅꯪ ꯌꯥꯎꯗꯅ ꯑꯩ ꯍꯤꯡꯕ ꯉꯝꯃꯣꯏꯌꯦ꯫" ꯍꯦꯟꯔꯤ ꯄꯤꯛꯇ꯭ꯔꯨꯒꯤ ꯃꯃꯥꯏꯗꯨ ꯑꯃꯨꯛ ꯅꯥꯟ ꯑꯃꯨꯛ ꯆꯨꯞꯄꯤ꯫ ꯂꯩꯔꯤꯕ ꯗꯣꯛꯇꯔ ꯅꯔꯁ ꯃꯌꯥꯝꯗꯨꯁꯨ ꯍꯦꯟꯔꯤꯒꯤ ꯃꯇꯧꯗꯨ ꯌꯦꯡꯕ ꯉꯝꯗ꯭ꯔꯦ꯫ ꯑꯇꯣꯞꯄ ꯃꯤ ꯀꯌꯥ ꯑꯃꯁꯨ ꯂꯣꯟꯅ ꯂꯣꯟꯅ ꯌꯦꯡꯉꯤ꯫ ꯍꯦꯟꯔꯤ ꯈꯣꯟꯖꯦꯜ ꯅꯤꯛꯅ ꯁꯣꯜꯂꯛꯏ, ꯅꯧꯖꯔꯤꯕ ꯅꯪꯒꯤ ꯊꯃꯣꯏꯕꯨ ꯁꯥ ꯑꯣꯜꯂꯕ ꯑꯩꯅ ꯀꯌꯥꯔꯛ ꯍꯟꯅ ꯊꯨꯒꯥꯏꯕꯤꯈꯤꯀꯣ꯫ ꯅꯪꯅ ꯍꯥꯏꯔꯝꯕ ꯋꯥ ꯑꯩ ꯉꯁꯤꯁꯨ ꯀꯥꯎꯗ꯭ꯔꯤꯌꯦ꯫" ꯅ꯭ꯌꯨꯇꯟꯁꯨ ꯀꯞꯄꯤ꯫ ꯊꯦꯝꯕꯤꯗ ꯀꯣꯜ ꯇꯧꯔꯛꯏ꯫ ꯊꯦꯝꯕꯤ ꯄꯥꯈꯠꯅ, "ꯇꯥꯃꯣꯆꯥ, ꯄꯤꯛꯇ꯭ꯔꯨ ꯀꯩꯁꯨ ꯇꯧꯗ꯭ꯔꯕꯣ?" ꯅ꯭ꯌꯨꯇꯟ ꯈꯣꯟꯖꯦꯜ ꯅꯤꯛꯅ ꯀꯞꯄꯒ, "ꯑꯩꯈꯣꯏꯅ ꯃꯥꯕꯨ ꯀꯟꯕ ꯉꯝꯍꯧꯗ꯭ꯔꯦ, ꯈꯔ ꯊꯦꯡꯃꯟꯈ꯭ꯔꯦ꯫" ꯋꯥꯍꯩꯁꯤꯡꯗꯨ ꯇꯥꯕꯗ ꯊꯦꯝꯕꯤ ꯐꯣꯟꯗꯨ ꯂꯩꯃꯥꯏꯗ ꯇꯥꯈ꯭ꯔꯦ꯫ ꯑꯗꯨꯒ ꯇꯨꯃꯤꯟꯅ ꯃꯈꯥꯗ ꯐꯝꯊꯔꯒ ꯃꯁꯥꯗꯨ ꯂꯣꯏꯅ ꯇꯥꯁꯤꯜꯂꯒ ꯁꯣꯜꯂꯛꯏ꯫ "ꯀꯩꯅꯣ ꯑꯩꯅ ꯇꯥꯔꯤꯕ ꯃꯌꯥꯝꯁꯤꯕꯣ? ꯏꯆꯦꯒꯤ ꯏꯕꯦꯝꯃ, ꯏꯆꯦꯕꯨ ꯀꯔꯤ ꯑꯣꯏꯔꯁꯤꯒꯦ? ꯑꯩꯗꯤ ꯈꯣꯡ ꯈꯨꯠ ꯇꯦꯛꯄꯒ ꯆꯞ ꯃꯥꯟꯅꯩꯌꯦ꯫ ꯅꯪ ꯏꯆꯦꯈꯣꯏꯕꯨ ꯋꯥꯔꯧꯗꯨꯅ ꯆꯠꯂꯕꯣ?" ꯅ꯭ꯌꯨꯇꯟꯁꯨ ꯊꯦꯝꯕꯤꯅ ꯈꯨꯝꯂꯛꯇꯕꯗꯒꯤ ꯐꯣꯟꯗꯨ ꯊꯝꯈ꯭ꯔꯦ꯫ ꯊꯦꯝꯕꯤ ꯃꯌꯨꯝꯗ ꯀꯣꯜ ꯇꯧꯔꯛꯏ꯫ ꯇꯣꯝꯕꯤ ꯈꯣꯟ ꯀꯜꯂꯞ, "ꯍꯜꯂꯣ, ꯏꯆꯥ ꯊꯣꯏꯕꯤ?" ꯊꯦꯝꯕꯤ ꯀꯞꯄꯒ, "ꯄꯥꯕ, ꯑꯩꯈꯣꯏ ꯄꯤꯛꯇ꯭ꯔꯨꯗꯣ ꯑꯩꯈꯣꯏꯕꯨ ꯊꯥꯗꯣꯛꯇꯨꯅ ꯆꯠꯈ꯭ꯔꯦ꯫" ꯇꯣꯝꯕꯤ ꯌꯥꯝ ꯍꯔꯥꯎꯅ, "ꯀꯔꯤ? ꯑꯁꯦꯡꯕ꯭ꯔꯣ? ꯅꯨꯄꯤꯔ ꯅꯨꯄꯥꯔꯣ? ꯕꯥꯂꯧꯍꯦ, ꯉꯟꯇꯥꯅ ꯏꯁꯨ ꯐꯪꯗꯣꯔꯕ?" ꯊꯦꯝꯕꯤ ꯀꯞꯄꯒ, "ꯄꯥꯕ, ꯑꯩꯈꯣꯏ ꯄꯤꯛꯇ꯭ꯔꯨ ꯂꯩꯇ꯭ꯔꯦ ꯍꯥꯏꯕꯅꯦ꯫ ꯃꯥ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯦ꯫" ꯋꯥꯍꯩꯗꯨ ꯇꯥꯕꯗ ꯇꯣꯝꯕꯤ ꯃꯃꯤꯠ ꯃꯅꯥ ꯌꯨꯡꯉꯒ, "ꯀꯔꯤꯅꯣ ꯇꯥꯔꯤꯕ ꯄꯥꯎꯁꯤꯕꯣ? ꯃꯪꯂ ꯇꯥꯏꯕꯪꯂꯣ? ꯏꯄꯥꯒꯤ ꯏꯕꯦꯝꯃ!" ꯇꯣꯝꯕꯤꯅꯥꯎꯁꯨ ꯄꯥꯎꯗꯨ ꯇꯥꯔꯦ꯫ ꯃꯥꯁꯨ ꯀꯞꯄꯗ ꯂꯣꯏꯔꯦ, ꯂꯩꯐꯝꯒ ꯈꯪꯗ꯭ꯔꯦ꯫ ꯁꯣꯝꯗ ꯍꯦꯟꯔꯤꯕꯨ ꯐꯥꯖꯤꯟꯕ ꯉꯝꯗ꯭ꯔꯦ, ꯃꯌꯥꯝꯒꯤ ꯀꯨꯝꯍꯩ ꯑꯣꯏꯅꯔꯦ꯫ ꯍꯦꯟꯔꯤ ꯅ꯭ꯌꯨꯇꯟꯒꯤ ꯃꯈꯨꯠꯇꯨ ꯄꯥꯏꯔꯒ ꯍꯥꯏꯔꯛꯏ, "ꯏꯕꯨꯡꯉꯣ ꯃꯆꯥ, ꯑꯩꯒꯤ ꯊꯣꯏꯅ ꯑꯩꯉꯣꯟꯗ ꯇꯠꯇꯅ ꯍꯥꯏꯔꯝꯃꯦ, 'ꯗꯗꯥ, ꯅꯪ ꯑꯩꯕꯨ ꯅꯨꯡꯁꯤꯅ ꯊꯝꯕꯤꯌꯣ, ꯄꯨꯟꯁꯤ ꯆꯨꯞꯄꯒꯤ ꯊꯥꯗꯣꯛꯄꯤꯅꯨ' ꯍꯥꯏꯔꯝꯃꯦ꯫ ꯉꯁꯤꯁꯨ ꯑꯩꯒꯤ ꯅꯥꯀꯣꯡꯁꯤꯗ ꯇꯥꯗꯨꯅ ꯂꯩꯍꯧꯔꯤꯌꯦ꯫" ꯅ꯭ꯌꯨꯇꯟꯁꯨ ꯍꯦꯟꯔꯤꯒꯤ ꯃꯇꯧꯗꯨ ꯌꯦꯡꯕ ꯉꯝꯗ꯭ꯔꯦ꯫ ꯍꯦꯟꯔꯤꯗꯤ ꯃꯤ ꯑꯝꯇ ꯎꯕ ꯌꯥꯗ꯭ꯔꯦ꯫ ꯄꯤꯛꯇ꯭ꯔꯨꯅ ꯍꯥꯏꯔꯝꯕ ꯋꯥꯍꯩꯁꯤꯡꯗꯨ ꯇꯝ ꯇꯝꯗꯅ ꯃꯌꯥꯝ ꯆꯪꯗꯅ ꯍꯦꯟꯔꯤꯕꯨ ꯐꯥꯖꯤꯟꯅꯕ ꯍꯣꯠꯅꯩ꯫ ꯇꯣꯝꯕꯤꯈꯣꯏꯁꯨ ꯍꯣꯁꯄꯤꯇꯥꯜꯗ ꯌꯥꯝ ꯊꯨꯅ ꯂꯥꯛꯏ꯫ ꯃꯌꯥꯝꯗꯨ ꯄꯤꯛꯇ꯭ꯔꯨꯒꯤ ꯐꯤꯕꯝ ꯀꯥꯏꯔꯕ ꯁꯛꯇꯝꯗꯨ ꯎꯕꯗ ꯂꯩꯔꯤꯕ ꯃꯤ ꯄꯨꯝꯕ ꯑꯃꯠꯇ ꯀꯞꯇꯕ ꯌꯥꯎꯗ꯭ꯔꯦ꯫ ꯇꯣꯝꯕꯤꯅꯥꯎꯁꯨ ꯄꯤꯛꯇ꯭ꯔꯨꯒꯤ ꯃꯅꯥꯛꯇ ꯆꯪꯁꯤꯜꯂꯒ ꯃꯃꯥꯏꯗꯨ ꯅꯥꯜꯂꯒ, "ꯆꯦꯝꯆꯥ, ꯅꯪ ꯀꯩꯒꯤ ꯇꯨꯝꯃꯤꯅꯣ? ꯍꯧꯒꯠꯂꯣꯁꯦ꯫ ꯑꯩ ꯍꯌꯦꯡ ꯆꯥꯎꯔꯒ ꯅꯪꯅ ꯕꯨꯂꯦꯠ ꯂꯩꯕꯤꯗꯣꯏꯅꯦ ꯍꯥꯏꯔꯝꯕ ꯅꯠꯇ꯭ꯔꯣ? ꯈꯨꯝꯃꯣ, ꯑꯩꯅ ꯀꯧꯕ ꯇꯥꯗ꯭ꯔꯕꯣ?" ꯇꯣꯝꯕꯤꯅꯥꯎ ꯃꯄꯥꯗ ꯑꯣꯟꯁꯤꯜꯂꯒ ꯀꯞꯄꯤ꯫ "ꯄꯥꯕ, ꯆꯦꯝꯆꯥꯁꯦ ꯑꯩꯕꯨ ꯅꯨꯡꯁꯤꯗ꯭ꯔ ꯃꯥꯜꯂꯦ꯫ ꯑꯩꯅ ꯀꯧꯕ ꯈꯨꯝꯗꯤꯌꯦ꯫" ꯇꯣꯝꯕꯤꯅꯥꯎ ꯍꯤꯛ ꯍꯤꯛ ꯂꯥꯎꯅ ꯀꯞꯄꯒ, "ꯆꯦꯝꯆꯥ, ꯍꯧꯒꯠꯂꯣ꯫ ꯅꯪꯅ ꯂꯒꯥꯎ ꯊꯥꯕꯗꯣ ꯑꯩ ꯉꯁꯤꯁꯨ ꯀꯥꯎꯗ꯭ꯔꯤꯌꯦ꯫ ꯆꯦꯝꯆꯥ, ꯍꯧꯒꯠꯂꯣ꯫" ꯑꯉꯥꯡ ꯑꯣꯏꯔꯤꯕ ꯇꯣꯝꯕꯤꯅꯥꯎꯒꯤ ꯃꯇꯧꯗꯨ ꯌꯦꯡꯕ ꯉꯝꯗ꯭ꯔꯦ꯫ ꯃꯌꯥꯝꯒꯤ ꯊꯃꯣꯏ ꯄꯨꯝꯕ ꯁꯤꯔꯝꯗꯥꯏꯗ ꯁꯨꯝꯂꯝꯂꯒ ꯄꯤꯛꯇ꯭ꯔꯨꯗꯤ ꯆꯠꯈ꯭ꯔꯦ꯫ ꯊꯦꯝꯕꯤꯅ, "ꯏꯆꯦꯒꯤ ꯏꯕꯦꯝꯃ, ꯍꯧꯒꯠꯂꯣꯁꯦ꯫ ꯅꯆꯦ ꯑꯄꯪꯕꯤ ꯑꯩꯕꯨ ꯉꯥꯡꯂꯛꯈꯨꯋꯣ, ꯉꯁꯤꯁꯨ ꯄꯪꯃꯜꯂꯤ ꯑꯣꯏꯔꯣꯏ ꯍꯥꯏꯅ꯫" ꯍꯦꯟꯔꯤ ꯄꯤꯛꯇ꯭ꯔꯨꯕꯨ ꯌꯨꯝꯗ ꯄꯨꯅꯕ ꯇꯧꯔꯛꯄꯗ, "ꯌꯥꯔꯣꯏ, ꯌꯥꯔꯣꯏꯌꯦ꯫ ꯀꯩꯒꯤ ꯊꯣꯏꯕꯨ ꯄꯨꯗꯨꯅ ꯆꯠꯇꯣꯏꯅꯣ?" ꯗꯣꯛꯇꯔꯒꯤ ꯃꯅꯥꯛꯇ ꯑꯃꯨꯛ ꯆꯦꯟꯁꯤꯜꯂꯒ ꯃꯈꯨꯠꯇꯨ ꯄꯥꯏꯔꯒ ꯍꯥꯏꯔꯛꯏ, "ꯗꯣꯛꯇꯔ, ꯃꯥꯕꯨ ꯑꯉꯝꯕ ꯎꯄꯥꯏ ꯑꯃ ꯇꯧꯔꯒ ꯑꯃꯨꯛꯇ ꯑꯩꯒꯤ ꯏꯐꯝꯗ ꯁꯤꯟꯅꯕꯤꯌꯣ꯫ ꯅꯣꯏꯅ ꯄꯤꯌꯨ ꯍꯥꯏꯕ ꯁꯦꯜ ꯑꯩ ꯄꯤꯒꯦ꯫" ꯗꯣꯛꯇꯔꯗꯨ ꯍꯦꯟꯔꯤꯒꯤ ꯃꯑꯣꯡꯗꯨ ꯌꯦꯡꯕ ꯉꯝꯗ꯭ꯔꯦ꯫ ꯌꯥꯝ ꯅꯨꯡꯉꯥꯏꯇꯅ ꯃꯉꯛꯇꯨ ꯅꯣꯝꯃꯒ ꯌꯥꯔꯔꯣꯏ ꯍꯥꯏꯔꯛꯏ꯫ ꯃꯌꯥꯝꯗꯨ ꯅꯝꯗꯅ ꯄꯤꯛꯇ꯭ꯔꯨꯕꯨ ꯌꯨꯝꯗ ꯄꯨꯅꯕ ꯇꯧꯔꯛꯏ꯫ ꯍꯦꯟꯔꯤꯅ ꯄꯨꯕ ꯌꯥꯔꯣꯏ ꯍꯥꯏꯅ ꯃꯨꯜꯂꯤ꯫ ꯏꯃꯨꯡꯗꯨꯒꯤ ꯃꯤꯑꯣꯏ ꯄꯨꯝꯕ ꯊꯃꯣꯏ ꯄꯨꯕ ꯉꯝꯗ꯭ꯔꯦ꯫ ꯄꯤꯛꯇ꯭ꯔꯨꯒꯤ ꯀꯥꯏꯅ ꯃꯩꯆꯥꯛꯅ ꯃꯣꯏꯅ ꯇꯧꯖꯔꯤꯕ ꯃꯌꯥꯝꯗꯨꯅ ꯃꯁꯥꯅꯁꯨ ꯐꯪꯖꯕꯅꯤ꯫ ꯅꯝꯗꯅ ꯍꯦꯟꯔꯤꯒꯤ ꯃꯈꯨꯠꯇꯒꯤ ꯆꯤꯡꯊꯣꯛꯑꯒ ꯄꯤꯛꯇ꯭ꯔꯨꯕꯨ ꯄꯨꯅꯕ ꯍꯣꯠꯅꯔꯛꯄꯗ ꯍꯦꯟꯔꯤꯅ ꯑꯉꯥꯎꯕꯒꯨꯝ ꯁꯞꯇ꯭ꯔ ꯇꯧꯔꯒ ꯃꯌꯥꯝꯗꯨ ꯂꯣꯏꯅ ꯏꯟꯊꯣꯛꯂꯛꯏ꯫ ꯃꯣꯏꯅ ꯏꯟꯅꯕꯗ ꯄꯤꯛꯇ꯭ꯔꯨꯗꯨ ꯂꯩꯃꯥꯏꯗ ꯁꯥꯐꯨ ꯀꯟꯅ ꯌꯩꯁꯤꯜꯂꯤ꯫